ꯊꯥꯏꯅ ꯈꯨꯡꯒꯪ ꯑꯃꯗ ꯆꯥꯛꯌꯥꯝ ꯄꯣꯛꯄ ꯏꯃꯨꯡ ꯑꯃꯈꯛ ꯂꯩꯔꯝꯃꯤ꯫ ꯏꯃꯨꯡ ꯑꯗꯨꯒꯤ ꯑꯍꯜ ꯑꯅꯤ ꯑꯗꯨꯅ ꯃꯈꯣꯏ ꯃꯆꯥꯅꯨꯄꯥ ꯉꯥꯛꯇ ꯇꯔꯦꯠ ꯄꯣꯛꯂꯝꯃꯤ꯫ ꯃꯆꯥꯁꯤꯡ ꯑꯗꯨꯒꯤ ꯃꯔꯛꯇ ꯈ꯭ꯋꯥꯏꯗꯒꯤ ꯏꯇꯣꯟ ꯇꯣꯟꯕ ꯇꯣꯟꯗꯣꯟꯗꯤ ꯃꯔꯤꯜ ꯌꯥꯝꯅ ꯇꯜꯂꯤ, ꯁꯨꯅꯤꯡꯗꯦ, ꯁꯨꯗꯅ ꯅꯨꯡꯉꯥꯏꯕ ꯌꯥꯝꯅ ꯄꯥꯝꯃꯤ꯫ ꯑꯗꯨꯒ ꯃꯥꯒꯤ ꯇꯣꯞ ꯇꯣꯞꯄ ꯌꯥꯝꯅ ꯍꯪꯒꯣꯏꯅꯤꯡꯉꯥꯏ ꯑꯣꯏꯕ ꯋꯥꯈꯜ ꯑꯃꯁꯨ ꯂꯩꯔꯝꯃꯤ, ꯃꯗꯨꯗꯤ ꯃꯍꯥꯛꯇꯤ ꯍꯌꯦꯡ ꯅꯨꯄꯤ ꯊꯤꯔꯕꯁꯨ ꯏꯅꯥꯛ ꯈꯨꯟꯕ ꯅꯨꯄꯤ ꯑꯣꯏꯅ ꯂꯧꯗꯨꯅ ꯁꯨꯗꯅ ꯅꯨꯡꯉꯥꯏꯅ ꯅꯨꯄꯤꯒꯤ ꯃꯔꯜ ꯑꯗꯨ ꯆꯥꯔꯒ ꯍꯤꯡꯒꯅꯤ ꯍꯥꯏꯕꯁꯤꯅꯤ꯫ ꯑꯗꯨꯒ ꯀꯔꯤꯒꯨꯝꯕ ꯁꯦꯜꯕꯨ ꯄꯥꯏꯔꯕꯗꯤ ꯌꯥꯝꯅ ꯑꯍꯜ ꯑꯣꯏꯔꯕꯤ ꯍꯅꯨꯕꯤ ꯑꯣꯏꯔꯕꯁꯨ ꯃꯍꯥꯛꯇꯤ ꯂꯧꯒꯅꯤ ꯍꯥꯏꯕ ꯑꯁꯤ ꯇꯠꯇꯅ ꯍꯥꯏꯔꯝꯃꯤ꯫ ꯅꯣꯡꯃꯒꯤ ꯅꯨꯃꯤꯠꯅꯤ꯫ ꯇꯣꯟꯗꯣꯟꯍꯣꯏꯒꯤ ꯌꯨꯝ ꯑꯗꯨ ꯃꯤ ꯌꯥꯝꯅ ꯂꯩꯕꯒꯤ ꯍꯧꯅꯕꯤ ꯍꯦꯛ ꯅꯣꯡꯉꯥꯜꯂꯛꯄꯒ ꯉꯔꯪ ꯉꯔꯪ ꯉꯪꯅꯗꯨꯅ ꯀꯣꯏꯂꯥꯡ ꯂꯥꯡꯅꯔꯝꯃꯤ꯫ ꯃꯇꯝ ꯑꯁꯤꯗ ꯇꯣꯟꯗꯣꯟꯒꯤ ꯃꯄꯥ ꯇꯣꯃꯥꯜꯅ ꯃꯆꯥ ꯃꯌꯥꯝ ꯑꯗꯨꯗ ꯑꯁꯨꯝꯅ ꯍꯥꯏꯔꯛꯏ, "ꯍꯥꯏ, ꯀꯩꯗꯧꯒꯦꯅꯦ ꯏꯆꯥꯁꯥ ꯅꯣꯏꯕꯣ? ꯏꯪꯅ ꯆꯤꯛꯅꯁꯨ ꯈꯔ ꯂꯩꯁꯤꯅꯦꯍꯦ꯫ ꯍꯦꯛ ꯅꯣꯡꯉꯥꯟꯕꯒ ꯀꯩꯊꯦꯜꯗ ꯇꯤꯜꯂꯤꯕ ꯃꯤꯌꯥꯝ ꯑꯗꯨ ꯃꯉꯥꯏꯔꯦꯅꯦ ꯇꯧꯔꯤꯁꯦ꯫" "ꯍꯣ ꯄꯥꯕ, ꯅꯆꯥ ꯌꯥꯝꯅ ꯄꯣꯛꯂꯕꯗꯤ ꯑꯁꯤꯒꯨꯝꯕ ꯀꯌꯥꯁꯦ ꯊꯣꯛꯄ ꯇꯥꯕꯅꯤ꯫ ꯁꯤꯕꯨ ꯑꯩꯈꯣꯏꯅꯔꯣ? ꯄꯥꯕꯒ ꯏꯃꯥꯒꯅ ꯑꯩꯈꯣꯏ ꯏꯆꯤꯜ ꯏꯅꯥꯎ ꯇꯔꯦꯠ ꯄꯣꯛꯄꯤꯔꯝꯕꯗꯒꯤ ꯊꯣꯛꯂꯤꯕꯅꯤ꯫ ꯑꯗꯨꯒ ꯌꯦꯡꯕꯤꯌꯨ, ꯏꯆꯤꯜ ꯏꯅꯥꯎ ꯑꯩꯈꯣꯏ ꯇꯔꯨꯛ ꯑꯃꯗꯤ ꯅꯨꯄꯤꯁꯨ ꯊꯤꯔꯦ꯫ ꯑꯗꯨꯒ ꯏꯆꯥꯋꯣ ꯏꯁꯨꯋꯣ, ꯑꯗꯨꯅꯗꯤ ꯑꯗꯨꯝ ꯅꯣꯡꯉꯥꯟꯕꯒ ꯉꯔꯪ ꯉꯔꯪ ꯉꯪꯅꯔꯛꯄ ꯇꯥꯕꯅꯤ꯫ ꯍꯥꯏ, ꯇꯧꯔꯤꯁꯤ ꯌꯦꯡꯉꯨꯅꯦ꯫ ꯃꯄꯥ ꯑꯩꯉꯣꯟꯗꯕꯨ ꯁꯤꯒꯨꯝꯕ ꯋꯥꯒꯁꯦ ꯍꯥꯏꯔꯤꯅꯦ ꯌꯦꯡꯉꯨꯅꯦ꯫ ꯅꯠꯇꯦ, ꯅꯣꯏꯒꯤꯗꯨꯕꯨ ꯑꯩꯁꯦ ꯑꯍꯜ ꯑꯣꯏꯔꯛꯂꯦ ꯍꯥꯏꯗꯨꯅ ꯎꯁꯤꯠꯇ꯭ꯔꯤꯕꯔꯣ?" "ꯑꯁ, ꯑꯗꯨꯏ ꯅꯠꯇꯦꯗ ꯄꯥꯕ꯫ ꯑꯩꯈꯣꯏꯅ ꯍꯥꯏꯖꯕꯗꯤ ꯑꯁꯦꯡꯕ ꯑꯆꯨꯝꯕꯗꯣ ꯍꯥꯏꯖꯕꯅꯤ꯫ ꯄꯥꯕꯅ ꯍꯧꯖꯤꯛ ꯑꯩꯈꯣꯏꯗ ꯂꯥꯡꯉꯦ ꯍꯥꯏꯅ ꯆꯩꯔꯤꯁꯦ, ꯍꯌꯦꯡ ꯑꯩꯈꯣꯏ ꯇꯣꯟꯗꯣꯟꯒꯤ ꯅꯨꯄꯤ ꯊꯤꯔꯛꯂꯕ ꯃꯇꯝꯗ ꯑꯃꯨꯛꯀ ꯍꯦꯟꯒꯗꯧꯔꯤꯕꯅꯤ꯫ ꯑꯩꯅꯦ, ꯅꯣꯏꯒ ꯉꯥꯡꯅꯕꯒ ꯉꯝꯄꯣꯠ ꯅꯠꯇꯦꯗ꯫ ꯑꯩꯗ ꯀꯗꯥꯏꯗꯅꯣꯃ ꯆꯠꯂꯒꯅꯦ, ꯁꯥꯟꯇꯤꯗ ꯉꯥꯏꯍꯥꯛꯇ ꯂꯩꯔꯨꯈꯤꯒꯦ꯫ ꯍꯥꯏ, ꯃꯃꯥ, ꯇꯥꯔꯤꯕ꯭ꯔꯅꯦ ꯅꯪꯕꯣ? ꯑꯩꯒꯤ ꯂꯦꯡꯌꯥꯟ ꯐꯤꯗꯣ ꯑꯝꯇ ꯄꯨꯊꯣꯔꯛꯑꯣ꯫ ꯁꯦ, ꯁꯦ, ꯐꯤ ꯍꯥꯏꯕꯗꯣ ꯁꯤꯗ ꯂꯩꯖꯔꯦ꯫ ꯑꯗꯣ ꯑꯌꯨꯛ ꯑꯉꯟꯕꯁꯤꯗ ꯀꯗꯥꯏꯗ ꯆꯠꯄꯤꯔꯨꯒꯦ ꯍꯥꯏꯔꯤꯅꯣ?" "ꯑꯩꯅꯦ, ꯑꯁ꯭ꯋꯥꯏ ꯐꯥꯎꯕꯗ ꯆꯠꯊꯣꯛꯂꯨꯒꯦ꯫ ꯌꯨꯝ ꯑꯁꯤꯗ ꯂꯩꯕꯗ ꯑꯩꯁꯦ ꯁꯥꯟꯇꯤ ꯁꯨꯡꯐꯪ ꯍꯦꯛ ꯐꯪꯗ꯭ꯔꯦ꯫ ꯅꯆꯥ ꯃꯌꯥꯝ ꯑꯁꯤꯒ ꯅꯃꯧ ꯃꯌꯥꯝ ꯑꯁꯤꯒ ꯎꯕꯗꯅꯦ, ꯑꯩ ꯄꯨꯡꯄꯦꯟ ꯄꯦꯜꯂꯦ꯫" ꯑꯁꯤ ꯍꯥꯏꯔꯝꯂꯒ ꯇꯣꯃꯥꯜ ꯐꯤ ꯑꯗꯨ ꯌꯥꯟꯁꯤꯜꯂꯒ ꯊꯣꯡꯒꯥꯜꯂꯣꯝꯗ ꯊꯣꯛꯈ꯭ꯔꯦ꯫ ꯃꯁꯤꯗꯒꯤ ꯇꯣꯟꯗꯣꯟꯗꯨꯁꯨ ꯃꯃꯤꯠ ꯑꯗꯨ ꯅꯣꯏ ꯅꯣꯏꯗꯨꯅ ꯍꯧꯒꯠꯂꯛꯏ꯫ ꯃꯃꯥꯗ ꯍꯥꯏꯔꯛꯏ, "ꯏꯃꯥ, ꯑꯩꯈꯣꯏ ꯆꯥꯛ ꯂꯣꯏꯔꯕꯣ?" "ꯍꯩ, ꯀꯗꯥꯏꯗꯒꯤ ꯆꯥꯛꯅꯣ? ꯆꯥꯛꯀ ꯑꯃꯠꯇ ꯊꯣꯡꯗ꯭ꯔꯤ꯫" "ꯑꯦ, ꯑꯗꯨꯗꯤ ꯑꯩꯅ ꯏꯟꯁꯥꯡ ꯃꯅꯝ ꯅꯨꯡꯁꯤꯕ ꯑꯃ ꯅꯝꯃꯦꯅ ꯍꯥꯏꯔꯤꯁꯤꯗꯤ ꯀꯅꯥꯒꯤ ꯑꯣꯏꯔꯖꯥꯠꯅꯣ?" "ꯍꯩꯁ, ꯑꯩꯗꯤ ꯀꯥꯎꯕꯨ ꯀꯥꯎꯏꯅꯦ꯫ ꯏꯇꯩꯃꯍꯣꯏꯒꯤ ꯉꯔꯥꯡ ꯉꯥ ꯑꯃ ꯂꯩꯔꯛꯈꯤꯕꯅꯤ꯫ ꯃꯣꯏꯒꯤ ꯑꯣꯏꯔꯤꯅꯤ꯫ ꯑꯗꯨꯅꯗꯤ ꯑꯩ ꯃꯥꯏ ꯃꯤꯠꯁꯦ ꯇꯥꯊꯣꯛꯂꯒ ꯃꯣꯏꯗ ꯍꯦꯛꯇ ꯆꯥꯔꯨꯔꯒꯦ꯫" "ꯍꯦ, ꯉꯥꯏꯈꯣ꯫ ꯅꯠꯇꯦ ꯏꯕꯨꯡꯉꯣ, ꯅꯪꯕꯨ ꯁꯨꯃꯥꯏꯅ ꯁꯨꯝ ꯇꯧꯔꯒ ꯂꯩꯕ ꯌꯥꯒꯗꯧꯔꯤꯕ꯭ꯔꯣ? ꯍꯥ? ꯁꯨꯅ ꯃꯔꯣꯟ ꯑꯃ ꯁꯨꯅꯤꯡꯗ꯭ꯔꯤꯕ? ꯅꯠꯇꯦ, ꯑꯗꯨꯛ ꯅꯍꯥ ꯑꯣꯏꯅ ꯅꯔꯤꯜ ꯑꯗꯨꯛ ꯇꯜꯂꯗꯤ ꯍꯌꯦꯡ ꯅꯇꯨ ꯅꯆꯥ ꯂꯩꯔꯛꯂꯕ ꯀꯥꯟꯗꯗꯤ ꯃꯈꯣꯏꯕꯨ ꯀꯃꯥꯏꯅ ꯊꯥꯛꯀꯗꯧꯔꯤꯕꯅꯣꯅꯦ ꯅꯪꯕꯣ?" "ꯍꯣꯏ ꯏꯃꯥ, ꯃꯗꯨꯒꯤꯗꯤꯅꯦ, ꯅꯣꯏꯅ ꯀꯩꯁꯨ ꯋꯥꯕꯤꯔꯨꯅꯨ꯫ ꯑꯩꯅ ꯃꯗꯨꯒꯤꯗꯃꯛ ꯇꯨꯡꯗ ꯑꯣꯏꯔꯛꯀꯗꯕ ꯄꯣꯔꯝ ꯑꯃ ꯅꯤꯡꯊꯤꯅ ꯌꯥꯠꯄ ꯂꯣꯏꯔꯕꯅꯤ꯫" "ꯑꯦ, ꯅꯪꯗꯤ ꯀꯔꯤ ꯄꯣꯔꯝ ꯌꯥꯠꯂꯤꯕ? ꯍꯥ? ꯅꯣꯡꯉꯥꯟꯕꯗꯒꯤꯅ ꯅꯨꯃꯤꯠ ꯇꯥꯕ ꯐꯥꯎꯕ ꯇꯨꯝꯂꯒ ꯂꯩꯔꯒ ꯀꯔꯤ ꯀꯔꯝꯕ ꯄꯣꯔꯝꯅꯣ ꯅꯪꯅ ꯌꯥꯠꯂꯤꯕꯗꯨꯕꯣ? ꯍꯥꯏ ꯇꯣꯟꯗꯣꯟ, ꯊꯣꯛ ꯇꯧꯒꯅꯨ꯫ ꯑꯗꯨꯒꯤ ꯁꯔꯨꯛꯅꯦ, ꯂꯩꯀꯥꯏ ꯑꯁꯤꯒꯤ ꯅꯃꯥꯟ ꯅꯃꯥꯟꯅꯕꯁꯤꯡ ꯑꯁꯤꯅ ꯁꯨꯔꯤ ꯅꯣꯝꯂꯤꯕꯁꯦ ꯅꯪꯁꯨ ꯈꯔ ꯈꯔ ꯌꯥꯎꯁꯤꯟꯅꯕ ꯇꯧ꯫ ꯍꯌꯦꯡꯀꯣ, ꯅꯪ ꯀꯣꯟꯅ ꯌꯥꯝꯅ ꯅꯤꯡꯉꯝꯃꯛꯑꯣꯏ꯫ ꯑꯗꯨꯒꯅꯦ, ꯋꯥꯕꯁꯨ ꯌꯥꯝꯅ ꯋꯥꯔꯛꯀꯅꯤꯀꯣ꯫" "ꯏꯃꯥ, ꯑꯩꯅ ꯁꯤꯜꯂꯤꯕ ꯄꯣꯔꯝ ꯑꯁꯤꯗꯤꯅꯦ, ꯁꯨꯡ ꯋꯥ ꯍꯦꯛ ꯋꯥꯔꯣꯏ꯫ ꯌꯥꯝꯅ ꯅꯨꯡꯉꯥꯏꯅ ꯂꯩꯒꯗꯕ ꯈꯛꯇꯅꯤ꯫" "ꯍꯦ, ꯉꯥꯏꯈꯣ, ꯉꯥꯏꯈꯣ꯫ ꯀꯔꯤ ꯄꯣꯔꯝꯅꯣꯕ ꯅꯪꯅ ꯁꯤꯜꯂꯤꯗꯨꯕꯣ?" "ꯑꯗꯨꯕꯨꯔꯣ ꯏꯃꯥ, ꯅꯆꯥꯗꯤꯅꯦ, ꯏꯅꯥꯛ ꯈꯨꯟꯕꯤ ꯅꯨꯄꯤ ꯑꯃ ꯂꯧꯒꯗꯣꯔꯤꯕ꯫ ꯏꯅꯥꯛ ꯈꯨꯟꯗ꯭ꯔꯕꯗꯤ ꯂꯧꯔꯔꯣꯏ꯫ ꯆꯍꯤꯅ ꯌꯥꯝꯅ ꯑꯍꯜ ꯑꯣꯏꯔꯕꯁꯨ, ꯍꯅꯨꯕꯤ ꯑꯣꯏꯔꯕꯁꯨ, ꯏꯅꯥꯛꯄꯨ ꯈꯨꯜꯂꯕꯗꯤ ꯑꯩꯗꯤ ꯍꯦꯛꯇ ꯂꯧꯔꯅꯤ꯫ ꯑꯗꯨꯒ ꯃꯈꯣꯏꯒꯤ ꯃꯔꯜ ꯑꯗꯨꯅ ꯅꯆꯥ ꯑꯩꯁꯦ ꯌꯥꯝꯅ ꯅꯨꯡꯉꯥꯏꯅ ꯍꯤꯡꯒꯗꯧꯔꯤꯕꯅꯤ꯫ ꯋꯥꯗꯅ ꯄꯨꯟꯁꯤ ꯆꯨꯞꯄ ꯅꯨꯡꯉꯥꯏꯅ ꯍꯤꯡꯗꯣꯏꯕ꯫" "ꯏꯁ, ꯀꯌꯥꯗꯅꯣ ꯌꯦꯡꯉꯨꯅꯦꯁꯦ꯫ ꯍꯩ, ꯇꯥꯅꯤꯡꯗꯦꯀꯣ꯫ ꯅꯪꯒ ꯆꯍꯤ ꯈꯖꯤꯛ ꯈꯔ ꯍꯦꯟꯅꯕ ꯅꯨꯄꯤ ꯑꯣꯏꯔꯕꯗꯤ ꯐꯩ꯫ ꯑꯗꯨꯁꯨ ꯅꯠꯇꯕꯤꯗꯅꯦ, ꯍꯅꯨꯕꯤ ꯂꯧꯅꯤ ꯍꯥꯏꯕꯗꯨꯗꯤ ꯍꯩ ꯇꯨꯀꯠꯆꯩꯀꯣ꯫ ꯑꯗꯨꯒꯨꯝꯕ ꯋꯥꯗꯣ ꯑꯃꯨꯛ ꯍꯟꯅ ꯍꯥꯏꯒꯅꯨ꯫" ꯑꯗꯨꯕꯨ ꯇꯣꯟꯗꯣꯟ ꯃꯃꯥꯅ ꯍꯥꯏꯔꯤꯕꯗꯨ ꯊꯣꯏꯅ ꯇꯥꯁꯤꯟꯗꯦ꯫ ꯃꯍꯥꯛꯅ ꯈꯟꯕ, ꯃꯍꯥꯛꯅ ꯄꯥꯝꯕ ꯑꯗꯨ ꯈꯛꯇ ꯇꯧꯒꯅꯤ ꯍꯥꯏꯅ ꯑꯗꯨꯝ ꯈꯜꯂꯒ ꯂꯩꯔꯝꯃꯤ꯫ ꯅꯣꯡꯃꯁꯨ ꯇꯣꯟꯗꯣꯟꯒꯤ ꯃꯃꯥꯒ ꯃꯄꯥꯒꯗꯨ ꯃꯆꯥꯅꯨꯄꯥ ꯇꯣꯟꯗꯣꯟꯒꯤ ꯃꯇꯧ ꯑꯁꯤꯗ ꯄꯊ꯭ꯋꯥꯏ ꯋꯥꯔꯗꯨꯅ ꯑꯁꯨꯝꯅ ꯋꯥꯔꯤ ꯁꯥꯟꯅꯔꯝꯃꯤ꯫ "ꯍꯥꯏ, ꯃꯃꯥ, ꯀꯔꯤꯅꯣꯅꯦ ꯅꯪꯒꯤ ꯅꯆꯥꯅꯨꯄꯥ ꯇꯣꯟꯗꯣꯟ ꯑꯁꯤꯅ ꯇꯧꯔꯤꯁꯤꯕꯣ? ꯊꯕꯛ ꯍꯥꯏꯔꯦ ꯑꯃꯠꯇ ꯁꯨ ꯍꯥꯏꯕ ꯌꯥꯗꯦ, ꯑꯗꯨꯒ ꯁꯨꯕꯁꯨ ꯍꯩꯇꯦ꯫ ꯃꯈꯣꯏ ꯃꯈꯣꯏꯒꯤ ꯆꯍꯤ ꯂꯦꯡꯒꯥ ꯑꯣꯏꯕ ꯃꯃꯥꯟꯅꯕꯁꯤꯡꯗꯤ ꯌꯦꯡꯉꯨ, ꯃꯃꯥ ꯃꯄꯥꯒꯤ ꯃꯍꯨꯠ ꯁꯤꯟꯗꯨꯅ ꯏꯃꯨꯡ ꯄꯨꯕ ꯀꯌꯥ ꯑꯃ ꯌꯥꯎꯅꯔꯕꯅꯤ꯫ ꯅꯠꯇꯦ, ꯃꯥꯕꯨ ꯁꯨꯃꯥꯏꯅ ꯁꯨꯝ ꯇꯧꯔꯒ ꯀꯔꯤꯅꯣꯕ ꯃꯥꯅ ꯇꯨꯡꯗ ꯑꯣꯏꯔꯛꯀꯗꯧꯔꯤꯕꯁꯤꯕꯣ? ꯑꯁ, ꯑꯩꯁꯨꯅꯦ ꯍꯥꯏꯕ ꯌꯥꯕ ꯍꯥꯏꯔꯦ, ꯆꯩꯕ ꯌꯥꯕꯁꯨ ꯆꯩꯔꯦ꯫ ꯑꯗꯨꯕꯨ ꯃꯥꯅ ꯅꯣꯡꯃꯇ ꯊꯕꯛ ꯁꯨ ꯅꯣꯝꯃꯨ ꯍꯥꯏꯕ ꯌꯥꯗ꯭ꯔꯤꯕꯁꯤꯅꯤ꯫ ꯍꯦꯛ ꯍꯥꯏꯔꯨꯔꯒꯅ ꯃꯥꯗꯤ ꯍꯅꯨꯕꯤ ꯏꯅꯥꯛ ꯈꯨꯟꯕꯤ ꯑꯃ ꯂꯧꯔꯒꯅꯦ ꯅꯨꯡꯉꯥꯏꯅ ꯂꯩꯔꯅꯤꯌꯦ꯫ ꯑꯦ, ꯊꯨꯏ, ꯇꯨꯕꯨ ꯇꯨꯀꯠꯆꯩꯅꯦꯍꯦ꯫ ꯀꯔꯤ ꯋꯥꯇꯥꯅꯣꯅꯦ ꯃꯥꯒꯤꯗꯨꯕꯨ ꯃꯃꯥ? ꯃꯁꯤꯒꯤ ꯑꯉꯥꯡꯁꯦ ꯖꯨꯒꯣꯠ ꯋꯥꯏꯔꯝ ꯌꯥꯝꯅ ꯆꯥꯔꯣꯏꯗꯧꯔꯤꯕ ꯑꯉꯥꯡꯅꯤ꯫ ꯍꯥꯏ, ꯇꯣꯟꯗꯣꯟ, ꯇꯣꯟꯗꯣꯟ, ꯅꯪꯕꯨ ꯇꯥꯕ꯭ꯔꯅꯦꯍꯦ? ꯂꯥꯎ, ꯂꯥꯎ, ꯁꯤꯗ ꯃꯄꯥꯟꯗ ꯊꯣꯔꯛꯎ ꯂꯥꯎ꯫ ꯀꯩꯅꯣ ꯕꯥꯕꯥ, ꯑꯩꯕꯨ ꯁꯥ ꯁꯟꯗ ꯀꯧꯕꯗꯧꯅ ꯂꯥꯛ ꯂꯥꯛꯇꯅ ꯀꯧꯔꯤꯗꯨꯕꯣ? ꯇꯞꯅ ꯏꯪꯅ ꯑꯗꯨꯝ ꯀꯧꯔꯁꯨ ꯌꯥꯕꯗꯨꯕꯣ? ꯀꯔꯤꯒꯤꯅꯣ ꯅꯪꯅ ꯊꯕꯛ ꯑꯃꯠꯇ ꯁꯨꯅꯤꯡ ꯅꯣꯝꯅꯤꯡꯗ꯭ꯔꯤꯕꯁꯤꯕꯣ? ꯅꯠꯇꯦ, ꯅꯪꯒꯤ ꯑꯣꯏꯔꯣꯏ ꯄꯥꯔꯣꯏꯗꯕ ꯋꯥꯈꯜ ꯑꯗꯨꯅ ꯑꯣꯏꯕ ꯌꯥꯒꯗꯧꯔꯤꯕ꯭ꯔꯣ? ꯕꯥꯕꯥ, ꯀꯅꯥꯅ ꯑꯩꯅ ꯈꯟꯕ ꯋꯥꯈꯜꯕꯨ ꯑꯣꯏꯔꯣꯏ ꯍꯥꯏꯅꯣ? ꯕꯥꯕꯥ ꯍꯣꯏꯅ ꯑꯣꯏꯔꯣꯏ ꯈꯜꯂꯤꯕ ꯋꯥꯈꯜ ꯑꯗꯨꯅꯅꯤ ꯑꯩꯅ ꯍꯌꯦꯡ ꯁꯦꯟꯖꯥꯎ ꯄꯥꯏꯕ, ꯏꯅꯥꯛ ꯈꯨꯟꯕ, ꯅꯤꯡꯊꯧ ꯑꯃꯒꯨꯝꯅ ꯂꯩꯔꯛꯀꯗꯧꯔꯤꯕꯁꯦ꯫ ꯍꯥꯏ, ꯇꯥꯅꯤꯡꯗꯦꯅꯦꯍꯦ꯫ ꯅꯠꯇꯦ, ꯅꯪꯕꯨ ꯑꯗꯨꯒꯨꯝꯕ ꯋꯥꯈꯜ ꯑꯗꯨꯕꯨ ꯈꯟꯒꯅꯨꯅꯦ꯫ ꯏꯕꯣ, ꯍꯌꯦꯡ ꯅꯪꯅ ꯏꯅꯥꯛ ꯈꯨꯟꯕ ꯅꯨꯄꯤ ꯑꯗꯨ ꯅꯪꯒ ꯆꯍꯤ ꯂꯦꯡꯒꯥ ꯑꯣꯏꯔꯕꯗꯤ ꯐꯩ꯫ ꯃꯗꯨ ꯅꯠꯇꯗꯨꯅ ꯅꯃꯥ ꯅꯄꯥ ꯑꯩꯈꯣꯏꯒ ꯆꯍꯤ ꯂꯦꯡꯒꯥ ꯑꯣꯏꯕ ꯑꯩꯈꯣꯏꯒꯨꯝꯕ ꯑꯣꯏꯔꯕꯗꯤ ꯅꯪꯕꯨ ꯂꯧꯕ ꯉꯝꯒꯗꯧꯔꯤꯕ꯭ꯔꯥꯕ? ꯑꯦ, ꯀꯩꯒꯤ ꯉꯝꯃꯣꯏꯗꯣꯏꯅꯣ ꯍꯥꯏꯁꯤꯕꯣ? ꯑꯩꯉꯣꯟꯗꯗꯤ ꯑꯗꯨꯅ ꯍꯦꯟꯅ ꯐꯔꯕꯅꯤ ꯕꯥꯕꯥ꯫ ꯑꯩꯅ ꯃꯥꯕꯨ ꯂꯧꯔꯒ ꯃꯥꯒꯤ ꯃꯔꯟ ꯃꯊꯨꯝ ꯑꯗꯣ ꯑꯩꯒꯤ ꯃꯤꯡꯗ ꯂꯣꯏꯅ ꯑꯣꯟꯁꯤꯜꯍꯧꯔꯅꯤ꯫ ꯑꯗꯨꯒ ꯃꯥꯗꯤ ꯑꯍꯜ ꯑꯣꯏꯔꯕꯅꯤꯅ ꯀꯨꯏꯅꯁꯨ ꯍꯤꯡꯉꯔꯣꯏ꯫ ꯑꯗꯨ ꯑꯣꯏꯔꯗꯤ ꯍꯌꯦꯡ ꯃꯥꯅ ꯁꯤꯈ꯭ꯔꯒ ꯑꯩꯁꯨ ꯑꯇꯣꯞꯄ ꯅꯨꯄꯤ ꯑꯃ ꯊꯤꯍꯧꯕꯁꯨ ꯌꯥꯔꯦꯗꯅ ꯕꯥꯕꯥ꯫ ꯑꯣꯟꯊꯣꯛꯄꯅꯤꯗꯀꯣ ꯏꯄꯥꯒꯤ ꯏꯕꯨꯡꯉꯣ ꯅꯪꯁꯦ꯫ ꯍꯥꯏ, ꯅꯪꯒꯤ ꯋꯥꯈꯜ ꯑꯗꯨꯅ ꯑꯗꯨꯝꯅ ꯑꯣꯏꯈ꯭ꯔꯕꯁꯨ, ꯏꯄꯥꯅ ꯍꯧꯖꯤꯛ ꯍꯥꯏꯒꯗꯧꯔꯤꯕ ꯋꯥꯐꯝ ꯑꯁꯤꯃꯁꯨꯅꯦ, ꯅꯪꯅ ꯌꯥꯗꯕ ꯌꯥꯔꯣꯏ꯫ ꯀꯩ ꯋꯥꯐꯝꯅꯣ ꯍꯥꯏꯁꯤꯕꯨ ꯕꯥꯕꯥ? ꯑꯩꯒꯤꯅꯦ, ꯌꯥꯝꯅ ꯂꯨꯅ ꯇꯤꯟꯅꯕ ꯃꯔꯨꯞ ꯑꯃ ꯂꯩ꯫ ꯃꯈꯣꯏꯒꯤꯅꯦ, ꯆꯥꯛ ꯏꯟꯁꯥꯡ ꯃꯈꯜ ꯃꯊꯦꯜꯒꯤ ꯑꯣꯏꯕ ꯃꯊꯦꯜ ꯂꯨꯀꯣꯏ ꯌꯣꯟꯕ ꯑꯆꯧꯕ ꯄꯣꯠꯐꯝ ꯑꯃꯁꯨ ꯂꯩ꯫ ꯑꯗꯨꯒ ꯍꯥꯏꯔꯤꯕ ꯄꯣꯠꯐꯝ ꯑꯗꯨꯗ ꯅꯪꯕꯨ ꯌꯥꯎꯍꯟꯒꯦ ꯍꯥꯏꯅ ꯑꯩꯅ ꯍꯥꯏꯔꯝꯂꯕꯅꯤ꯫ ꯑꯗꯨꯅꯅꯦ, ꯅꯪ ꯍꯌꯦꯡꯗꯒꯤ ꯀꯩꯊꯦꯜꯗ ꯆꯠꯂꯒ ꯄꯣꯠꯐꯝ ꯑꯗꯨꯗ ꯊꯕꯛ ꯁꯨꯕ ꯌꯥꯎꯒꯗꯕꯅꯤ꯫ ꯑꯦ, ꯄꯥꯕꯅ ꯍꯥꯏꯔꯤꯁꯤꯅꯗꯤ ꯑꯩꯁꯦ ꯆꯥꯛ ꯌꯣꯟꯐꯝ ꯑꯗꯨꯗ ꯃꯤꯒꯤ ꯃꯤꯅꯥꯏ ꯑꯣꯏꯔꯨꯆꯣ ꯍꯥꯏꯔꯣ? ꯅꯠꯇꯦ, ꯑꯩꯕꯨ ꯃꯈꯣꯏꯒꯤ ꯂꯨꯈꯥꯛꯀ ꯁꯦꯡꯒꯗꯧꯔꯤꯕ꯭ꯔꯥꯕ? ꯍꯩ, ꯃꯤꯅꯥꯏ ꯑꯣꯏꯒꯦꯔꯥ ꯂꯨꯈꯥꯛ ꯁꯦꯡꯒꯦꯔꯥ, ꯑꯩꯅ ꯌꯥꯎꯔꯨꯆꯣ ꯍꯥꯏꯔꯗꯤ ꯀꯣꯛ ꯌꯥꯎꯔꯨꯆꯣ꯫ ꯅꯪꯅꯦ, ꯀꯔꯤꯒꯨꯝꯕ ꯅꯊꯧ ꯑꯃ ꯄꯤꯗ꯭ꯔꯕꯗꯤ ꯌꯥꯔꯔꯣꯏ꯫ ꯑꯗꯨꯒ ꯅꯪꯅ ꯊꯕꯛ ꯑꯗꯨꯁꯨ ꯌꯥꯎꯗꯕ ꯁꯨꯛꯌꯥ ꯌꯥꯔꯣꯏ꯫ ꯀꯔꯤꯒꯨꯝꯕ ꯍꯦꯛ ꯌꯥꯎꯗ꯭ꯔꯕ, ꯅꯪ ꯏꯄꯥꯕꯨ ꯐꯠꯇꯦ ꯍꯥꯏꯒꯅꯨ꯫ ꯑꯁꯤ ꯍꯥꯏꯔꯝꯂꯒ ꯇꯣꯃꯥꯜ ꯏꯃꯨꯡ ꯆꯪꯈ꯭ꯔꯦ꯫ ꯃꯄꯥꯅ ꯍꯦꯛ ꯆꯪꯈꯤꯕꯒ ꯇꯣꯟꯗꯣꯟ ꯃꯃꯥꯗ ꯍꯥꯏꯔꯛꯏ, "ꯑꯁ, ꯏꯃꯥ, ꯀꯩꯅꯣ ꯑꯩꯈꯣꯏ ꯄꯥꯕꯅ ꯍꯥꯏꯔꯤꯁꯤꯕꯣ? ꯅꯠꯇꯦ, ꯑꯗꯣꯝꯗꯒꯤ ꯅꯥꯇꯩꯅ ꯍꯥꯏꯖꯤꯟꯗꯨꯅ ꯑꯩꯕꯨ ꯊꯕꯛ ꯑꯁꯦ ꯌꯥꯎꯍꯟꯒꯦ ꯍꯥꯏꯅ ꯍꯥꯏꯔꯨꯔꯤꯕꯅꯣ ꯇꯧꯔꯤꯁꯤꯕꯣ?" "ꯍꯩ, ꯅꯄꯥꯅ ꯁꯤꯜꯂꯤꯕꯁꯦ ꯅꯪꯒꯤ ꯐꯅꯅꯕꯅꯤ꯫ ꯑꯗꯨꯅꯅꯦ, ꯋꯥꯁꯦ ꯃꯈꯥ ꯑꯃꯨꯛ ꯁꯝꯊꯗ꯭ꯔꯕꯁꯨ, ꯊꯕꯛ ꯑꯗꯣ ꯌꯥꯎꯕ ꯀꯣꯛ ꯆꯠꯂꯨ꯫" "ꯏꯃꯥ, ꯅꯠꯇꯦ꯫ ꯅꯆꯥ ꯑꯁꯤꯕꯨ ꯃꯤꯒꯤ ꯃꯤꯅꯥꯏ ꯑꯣꯏꯍꯜꯂꯒ ꯅꯣꯏꯅ ꯅꯨꯡꯉꯥꯏꯔꯤꯕꯁꯤꯕꯨ ꯀꯩꯅꯣꯕ? ꯃꯗꯨ ꯅꯠꯇꯕ ꯑꯇꯣꯞꯄ ꯊꯕꯛ ꯑꯃꯠꯇꯁꯨ ꯍꯥꯏꯔꯝꯃꯨꯗꯅ, ꯑꯩ ꯄꯦꯟꯒꯦꯕ꯫" "ꯇꯣꯟꯗꯣꯟ, ꯏꯃꯥ ꯇꯥꯅꯤꯡꯗꯦꯀꯣ꯫ ꯅꯪꯅ ꯉꯥꯡꯂꯤꯕ ꯃꯌꯥꯝ ꯑꯗꯣ, ꯅꯪꯕꯨ ꯍꯟꯗꯛꯀꯤ ꯑꯁꯤꯅ ꯑꯍꯥꯟꯕꯔꯣ ꯍꯥ? ꯀꯌꯥꯗꯤ ꯌꯥꯝꯃꯦ ꯅꯪꯅ ꯅꯣꯡꯃ ꯁꯨꯕ ꯆꯠꯂꯒ ꯇꯣꯛꯂꯨꯔꯤꯕꯁꯦ꯫ ꯑꯗꯨꯅꯅꯦ, ꯅꯪꯒꯤꯗꯤ ꯍꯟꯗꯛ ꯅꯄꯥꯅ ꯁꯤꯜꯂꯛꯂꯤꯕꯁꯤꯅ ꯈ꯭ꯋꯥꯏꯗꯒꯤ ꯃꯇꯤꯛ ꯆꯥꯔꯕꯅꯤ꯫ ꯑꯗꯨꯒ ꯅꯪ ꯍꯟꯗꯛꯇꯤ ꯊꯕꯛ ꯑꯁꯤꯁꯨ ꯇꯣꯛꯄ ꯌꯥꯔꯣꯏ꯫ ꯑꯗꯨꯝ ꯌꯥꯎꯒꯗꯕꯅꯤ꯫ ꯀꯔꯤꯒꯨꯝꯕ ꯍꯦꯛ ꯌꯥꯎꯗ꯭ꯔꯕ, ꯅꯪꯅꯦ, ꯌꯨꯝꯗꯒ ꯑꯃꯠꯇ ꯂꯩꯍꯜꯂꯣꯏꯗꯕꯅꯤ꯫" "ꯑꯦ, ꯀꯔꯤ ꯋꯥꯉꯥꯡ ꯁꯉꯥꯡꯅꯣ? ꯅꯈꯣꯏꯅ ꯍꯦꯛ ꯄꯣꯛꯂꯤꯕ ꯅꯆꯥ ꯑꯩꯕꯨ ꯌꯨꯝꯗꯒ ꯂꯩꯍꯜꯂꯣꯏ ꯍꯥꯏꯗꯨꯕꯨ? ꯅꯠꯇꯦ, ꯑꯩꯁꯤꯕꯨ ꯈꯨꯜꯂꯛꯄ ꯃꯆꯥꯔꯕ?" "ꯍꯣꯏ, ꯍꯣꯏ, ꯍꯣꯏ, ꯃꯥꯅꯤ, ꯃꯥꯅꯤ꯫ ꯑꯗꯨꯅꯅꯦ ꯑꯩꯈꯣꯏꯅ ꯁꯨꯃꯥꯏꯅ ꯇꯧꯔꯤꯁꯦ꯫ ꯍꯟꯇꯣꯛꯎꯁꯦ꯫ ꯆꯠꯊꯣꯛꯑꯣ꯫ ꯊꯣꯡꯖꯤꯟꯗꯨꯗ ꯂꯦꯞꯂꯒ ꯂꯩꯔꯅꯨ꯫ ꯑꯩ ꯏꯃꯨꯡ ꯆꯪꯒꯦ꯫" ꯑꯁꯤ ꯍꯥꯏꯗꯨꯅ ꯇꯣꯟꯗꯣꯟꯕꯨ ꯏꯟꯊꯣꯛꯂꯝꯂꯒ ꯆꯪꯈꯤ꯫ ꯃꯇꯧ ꯑꯗꯨꯗ ꯇꯣꯟꯗꯣꯟꯗꯤ ꯃꯈꯣꯏ ꯃꯔꯤꯟ ꯑꯗꯨ ꯁꯥꯎꯅꯤꯡꯕꯅ ꯕꯤꯔꯤ ꯕꯤꯔꯤ ꯊꯤꯠꯂꯝꯃꯤ꯫ ꯑꯗꯨꯒ ꯃꯇꯣꯝꯇꯁꯨ ꯑꯁꯨꯝꯅ ꯍꯥꯏꯔꯛꯏ, "ꯑꯩꯕꯨ ꯀꯔꯤ ꯂꯥꯏꯕꯛꯅꯣ ꯇꯧꯔꯤꯁꯤꯕꯣ? ꯅꯤꯡꯊꯧꯒꯨꯝꯅ ꯅꯨꯡꯉꯥꯏꯅ ꯍꯤꯡꯒꯦ ꯈꯟꯖꯔꯨꯔꯒ ꯍꯧꯖꯤꯛꯇꯤ ꯃꯤꯒꯤ ꯆꯥꯛ ꯌꯣꯟꯐꯝ ꯄꯣꯠꯐꯝꯒꯤ ꯃꯤꯅꯥꯏ ꯑꯣꯏꯅ ꯂꯩꯕ ꯇꯥꯔꯤꯕ꯭ꯔꯕ? ꯍꯦ ꯏꯁꯣꯔ, ꯑꯩꯒꯤ ꯏꯅꯥꯛ ꯈꯨꯟꯕꯤ ꯅꯨꯄꯤ ꯑꯝꯇꯗꯤ ꯄꯤꯕꯤꯌꯨ ꯀꯩꯗꯧꯒꯦ? ꯑꯩꯁꯦ ꯅꯨꯡꯉꯥꯏꯅ ꯑꯝꯇꯗꯤ ꯍꯤꯡꯖꯔꯒꯦꯕ꯫" ꯃꯇꯧ ꯑꯁꯨꯝꯅ ꯃꯊꯪꯒꯤ ꯅꯨꯃꯤꯠꯇꯒꯤ ꯇꯣꯟꯗꯣꯟ ꯀꯩꯊꯦꯜꯗ ꯂꯩꯕ ꯃꯄꯥ ꯇꯣꯃꯥꯜꯒ ꯌꯥꯝꯅ ꯂꯨꯅ ꯇꯤꯟꯅꯕ ꯃꯔꯨꯞ ꯑꯃꯒꯤ ꯆꯥꯛ ꯌꯣꯟꯕ ꯄꯣꯠꯐꯝꯗ ꯊꯕꯛ ꯇꯧꯕ ꯌꯥꯎꯔꯝꯃꯤ꯫ ꯃꯐꯝ ꯑꯗꯨꯗ ꯍꯥꯟꯅ ꯊꯕꯛ ꯁꯨꯔꯝꯕ ꯃꯤꯑꯣꯏꯁꯤꯡꯅꯗꯤ ꯃꯍꯥꯛꯄꯨ ꯑꯍꯥꯟꯕꯗꯗꯤ ꯌꯥꯝꯅ ꯅꯨꯡꯁꯤ ꯆꯥꯟꯅꯅ ꯇꯧꯕꯤꯔꯝꯃꯤ꯫ ꯑꯗꯨꯕꯨ ꯈꯔ ꯂꯩꯔꯛꯂꯕ ꯀꯥꯟꯗꯗꯤ ꯇꯣꯟꯗꯣꯟꯒꯤ ꯃꯤ ꯎꯁꯤꯠꯇꯕ, ꯃꯤꯉꯣꯟꯗ ꯊꯛꯁꯤ ꯈꯥꯁꯤ ꯅꯥꯏꯗꯕ ꯋꯥꯉꯥꯡ ꯁꯉꯥꯡ ꯑꯗꯨꯅ ꯍꯧꯖꯤꯛꯇꯤ ꯃꯈꯣꯏꯅꯁꯨ ꯇꯣꯟꯗꯣꯟꯕꯨ ꯌꯥꯝꯅ ꯅꯨꯡꯁꯤꯔꯝꯗꯦ꯫ ꯃꯁꯤꯗꯁꯨ ꯅꯠꯇꯅ ꯇꯣꯟꯗꯣꯟꯅ ꯃꯈꯣꯏꯒꯤ ꯄꯣꯠꯐꯝ ꯑꯗꯨꯗ ꯄꯣꯠ ꯂꯩꯕ ꯂꯥꯛꯄ ꯃꯤꯑꯣꯏꯁꯤꯡꯕꯨꯁꯨ ꯌꯥꯝꯅ ꯎꯁꯤꯠ ꯊꯑꯣꯏꯗꯅ ꯉꯥꯡꯕ ꯆꯩꯕ ꯇꯧꯔꯤꯕ ꯀꯌꯥ ꯑꯁꯤꯅ ꯂꯥꯛꯂꯤꯕ ꯃꯤꯌꯥꯝ ꯑꯗꯨꯅꯁꯨ ꯇꯣꯟꯗꯣꯟ ꯂꯩꯕ ꯎꯔꯗꯤ ꯄꯣꯠ ꯂꯩꯗꯅ ꯍꯟꯈꯤꯕꯁꯨ ꯃꯌꯥꯝ ꯑꯃ ꯌꯥꯎꯔꯝꯃꯤ꯫ ꯅꯣꯡꯃ ꯇꯣꯟꯗꯣꯟ ꯃꯈꯣꯏꯒꯤ ꯄꯣꯠꯐꯝ ꯑꯗꯨꯗ ꯌꯣꯟꯅꯅꯕ ꯆꯥꯛ ꯏꯟꯁꯥꯡ, ꯃꯊꯦꯜ ꯂꯨꯀꯣꯏ ꯃꯌꯥꯝ ꯑꯗꯨ ꯄꯣꯠꯐꯝ ꯑꯗꯨꯗ ꯊꯕꯛ ꯁꯨꯕ ꯌꯥꯎꯔꯤꯕ ꯃꯤꯌꯥꯝ ꯑꯗꯨꯒ ꯊꯣꯡꯃꯤꯟꯅꯗꯨꯅ ꯂꯩꯔꯝꯃꯤ꯫ ꯃꯇꯝ ꯑꯗꯨꯗ ꯇꯣꯟꯗꯣꯟꯗꯨ ꯆꯝꯐꯨꯠ ꯐꯨꯠꯅꯅꯕ ꯀꯣꯕꯤ ꯈꯔꯕꯨ ꯃꯉꯣꯟꯗ ꯁꯣꯏꯌꯨ ꯍꯥꯏꯅ ꯄꯨꯖꯥꯔꯤ ꯃꯀꯣꯛ ꯑꯗꯨꯅ ꯄꯤꯁꯤꯜꯂꯝꯃꯤ꯫ ꯃꯇꯧ ꯑꯗꯨꯗ ꯇꯣꯟꯗꯣꯟꯅ ꯃꯊꯃꯣꯏꯗ ꯌꯥꯝꯅ ꯁꯥꯎꯅ ꯑꯁꯨꯝꯅ ꯈꯟꯖꯔꯝꯃꯤ, "ꯃꯁꯤꯒꯤ ꯄꯨꯖꯥꯔꯤ ꯃꯀꯣꯛꯁꯦ ꯅꯨꯡꯁꯨ ꯅꯨꯡꯁꯤꯈꯤꯗ꯭ꯔꯦꯍꯦ꯫ ꯊꯕꯛꯁꯤꯡꯁꯦ ꯑꯩꯉꯣꯟꯗꯗ ꯇꯧ ꯇꯧ ꯍꯥꯏꯅ ꯄꯤꯁꯤꯜꯂꯛꯏ꯫ ꯑꯩꯁꯦ ꯃꯈꯣꯏ ꯃꯌꯥꯝ ꯆꯪꯗꯨꯅ ꯑꯣꯠꯄ ꯌꯥꯕ ꯑꯣꯠꯂꯤꯕꯅꯤ꯫ ꯑꯁꯨꯝꯅ ꯁꯥꯎꯅꯤꯡꯕ ꯀꯌꯥ ꯑꯗꯨ ꯄꯨꯖꯥꯔꯤ ꯑꯗꯨꯗ ꯇꯥꯏꯅꯕ ꯉꯝꯗꯕꯗꯒꯤ ꯃꯍꯥꯛꯅ ꯄꯥꯏꯔꯤꯕ ꯀꯣꯕꯤ ꯑꯗꯨꯗ ꯑꯣꯏꯅ ꯇꯥꯏꯅꯗꯨꯅ ꯆꯝꯐꯨꯠ ꯐꯨꯠꯀꯗꯕ ꯀꯣꯕꯤ ꯑꯗꯨꯕꯨ ꯁꯤꯡꯖꯨ ꯁꯨꯕꯗꯧꯅ ꯀꯨꯞꯌꯥꯟ ꯍꯦꯛꯇ ꯌꯥꯜꯂꯝꯃꯤ꯫ ꯃꯇꯧ ꯑꯗꯨꯗ ꯄꯨꯖꯥꯔꯤ ꯃꯀꯣꯛ ꯑꯗꯨꯅ ꯇꯣꯟꯗꯣꯟꯗ ꯈꯔ ꯁꯥꯎꯅ ꯍꯥꯏꯔꯛꯏ, "ꯍꯩꯃꯥ, ꯀꯩꯅꯣꯅꯦ ꯇꯣꯟꯗꯣꯟ? ꯑꯩꯅ ꯅꯉꯣꯟꯗ ꯄꯤꯔꯤꯕ ꯀꯣꯕꯤ ꯑꯗꯣ ꯆꯝꯐꯨꯠ ꯐꯨꯠꯅꯅꯕ ꯁꯣꯏꯌꯨ ꯍꯥꯏꯕꯅꯤꯅꯦ, ꯁꯤꯡꯖꯨ ꯁꯨꯅꯅꯕ ꯅꯠꯇꯦꯅꯦ꯫ ꯅꯪ ꯑꯃ ꯏꯕꯣ ꯊꯕꯛ ꯑꯃ ꯇꯧꯕꯗ ꯅꯠꯇ꯭ꯔꯥ ꯁꯦꯟꯗ꯭ꯔꯥꯅꯔꯗꯅ꯫" "ꯈꯨꯔꯥ, ꯑꯩꯅ ꯇꯧꯔꯤꯁꯦ ꯑꯩꯁꯨ ꯈꯪꯖꯩ꯫ ꯆꯝꯐꯨꯠ ꯐꯨꯠꯄꯗ ꯀꯣꯕꯤ ꯑꯗꯣ ꯆꯥꯎꯅ ꯁꯣꯏꯒꯗꯕꯅꯤ ꯍꯥꯏꯕ ꯂꯩꯇꯦ꯫ ꯑꯗꯨꯅ ꯑꯩꯅ ꯁꯣꯏꯅꯤꯡꯕ ꯃꯑꯣꯡꯗ ꯁꯣꯏꯔꯤꯅꯤ꯫ ꯅꯣꯏꯁꯨ ꯅꯣꯏꯅ ꯄꯥꯝꯖꯕ ꯃꯑꯣꯡ ꯑꯗꯨꯗ ꯁꯣꯏꯅꯤꯡꯂꯕꯗꯤ ꯊꯕꯛꯁꯦ ꯅꯁꯥꯅ ꯇꯧꯖꯧ ꯌꯥꯗ꯭ꯔꯣ?" "ꯍꯩꯃꯥ, ꯑꯩꯅꯗꯤ ꯃꯁꯤ ꯑꯅꯧꯕꯅꯤ ꯍꯥꯏꯗꯨꯅ ꯊꯕꯛ ꯑꯁꯤ ꯈꯔ ꯍꯩꯖꯍꯧꯅꯕ ꯍꯥꯏꯅ ꯍꯥꯏꯕꯤꯔꯒ, ꯑꯗꯨꯒ ꯃꯥꯅ ꯑꯣꯏꯅ ꯑꯩꯉꯣꯟꯗꯒ ꯑꯣꯟꯈꯠꯂꯒ ꯉꯥꯡꯉꯛꯏꯅꯦ꯫ ꯅꯠꯇꯦ, ꯅꯪꯕꯨ ꯄꯨꯖꯥꯔꯤ ꯃꯀꯣꯛ ꯀꯥꯏꯗꯣ ꯑꯣꯏꯅꯤꯡꯗ꯭ꯔꯥ ꯍꯥꯏ ꯋꯥꯅꯦ?" "ꯑꯩꯗꯤꯅꯦ, ꯅꯣꯏꯗꯧꯅ ꯃꯤꯅꯥꯏꯒꯤ ꯊꯧꯁꯨ ꯁꯨꯕ ꯃꯤꯑꯣꯏꯒꯗꯤ ꯑꯣꯏꯅꯤꯡꯗꯦ ꯈꯨꯔꯥ꯫ ꯑꯗꯨꯒ ꯑꯩꯅ ꯍꯧꯖꯤꯛ ꯇꯧꯔꯤꯁꯦ ꯎꯄꯥꯏ ꯂꯩꯇꯕꯒꯤ ꯇꯧꯗ ꯌꯥꯗꯕꯩ ꯇꯧꯔꯤꯅꯤ꯫ ꯑꯗꯨꯅꯅꯦ, ꯑꯩꯗꯤ ꯅꯣꯏꯒꯤ ꯑꯁꯤꯒꯨꯝꯕ ꯊꯕꯛꯁꯦ ꯍꯩꯕꯒꯤ ꯃꯊꯧꯁꯨ ꯇꯥꯗꯦ꯫ ꯍꯩꯇ꯭ꯔꯕꯁꯨ ꯌꯥꯔꯦ꯫" ꯃꯥꯒꯤ ꯃꯑꯣꯡ ꯃꯇꯧ ꯑꯁꯤꯗ ꯄꯨꯖꯥꯔꯤ ꯑꯗꯨ ꯑꯣꯟꯁꯤꯟꯅꯕ ꯇꯜꯂ ꯃꯥꯜꯂꯦ, ꯋꯥ ꯃꯈꯥ ꯑꯃꯨꯛ ꯇꯥꯔꯨꯕ ꯇꯧꯗꯅ ꯃꯥꯒꯤ ꯇꯧꯐꯝ ꯊꯣꯛꯄ ꯑꯗꯨ ꯑꯗꯨꯝ ꯇꯧꯔꯒ ꯂꯩꯈ꯭ꯔꯦ꯫ ꯑꯗꯨꯒ ꯇꯣꯟꯗꯣꯟꯁꯨ ꯁꯥꯎꯅ ꯆꯥꯛꯈꯨꯝꯂꯣꯝꯗꯒꯤ ꯊꯣꯔꯛꯂꯝꯃꯤ꯫ ꯃꯍꯥꯛꯅ ꯊꯣꯔꯛꯄ ꯃꯇꯝꯗꯗꯤ ꯃꯤꯑꯣꯏ ꯈꯔ ꯆꯥꯛ ꯆꯥꯕ ꯆꯪꯂꯛꯂꯝꯃꯤ꯫ ꯃꯤꯌꯥꯝ ꯑꯗꯨ ꯆꯪꯂꯛꯄ ꯎꯕꯗ ꯇꯣꯟꯗꯣꯟꯗꯤ ꯑꯃꯨꯛꯀ ꯍꯦꯟꯅ ꯁꯥꯎꯅꯤꯡꯕ ꯍꯥꯏꯕꯗꯨ ꯑꯣꯏꯈ꯭ꯔꯦ꯫ ꯂꯥꯛꯂꯤꯕ ꯃꯤꯑꯣꯏꯁꯤꯡ ꯑꯗꯨꯗ ꯃꯃꯤꯠ ꯑꯗꯨ ꯄꯩꯅ ꯌꯦꯡꯂꯒ ꯍꯥꯏꯔꯛꯏ, "ꯑꯩꯁꯦ ꯁꯥꯟꯇꯤꯗ ꯉꯥꯛꯇ ꯄꯣꯊꯥꯒꯦ ꯍꯥꯏꯕꯁꯤ ꯁꯪꯗꯦꯅꯦꯀꯣ꯫ ꯆꯥꯛꯈꯨꯝꯂꯣꯝꯗꯒꯤ ꯁꯣꯝꯗ ꯁꯥꯟꯇꯤ ꯐꯪꯂꯅꯤꯅ ꯊꯣꯔꯛꯑꯒ ꯀꯗꯥꯏꯗꯒꯤ ꯄꯥꯄꯤ ꯈꯔ ꯑꯃꯨꯛ ꯃꯊꯤꯕꯣꯡ ꯆꯥꯕ ꯂꯥꯛꯑꯦ?" ꯑꯁꯤ ꯍꯥꯏꯗꯨꯅ ꯄꯤꯁꯨꯝ ꯑꯗꯨ ꯈꯔ ꯁꯨꯛꯊꯔꯒ ꯂꯥꯛꯂꯤꯕ ꯃꯤꯑꯣꯏꯁꯤꯡ ꯑꯗꯨꯗ ꯀꯔꯤ ꯀꯔꯤ ꯆꯥꯕꯤꯒꯗꯕꯅꯣ ꯍꯥꯏꯅ ꯍꯪꯗꯨꯅ ꯃꯈꯣꯏꯒꯤ ꯁꯦꯕꯥ ꯇꯧꯗꯨꯅ ꯂꯩꯔꯝꯃꯤ꯫ ꯑꯁꯨꯝꯅ ꯃꯊꯪꯒꯤ ꯅꯨꯃꯤꯠꯇ ꯇꯣꯟꯗꯣꯟ ꯑꯗꯨ ꯃꯈꯣꯏꯒꯤ ꯆꯥꯛ ꯌꯣꯟꯕ ꯄꯣꯠꯐꯝ ꯑꯗꯨꯗ ꯊꯕꯛ ꯁꯨꯃꯤꯟꯅꯔꯒ ꯂꯩꯔꯝꯃꯤ꯫ ꯃꯇꯝ ꯑꯗꯨꯗ ꯃꯈꯣꯏꯒꯤ ꯄꯣꯠꯐꯝ ꯑꯗꯨꯒꯤ ꯃꯃꯥꯡꯗ ꯌꯥꯝꯅ ꯃꯁꯥ ꯅꯥꯟꯕ ꯁꯅꯥꯒꯤ ꯁꯒꯣꯜ ꯒꯥꯔꯤ ꯑꯃ ꯈꯥꯝꯂꯛꯂꯝꯃꯤ꯫ ꯑꯗꯨꯒ ꯁꯒꯣꯜ ꯒꯥꯔꯤ ꯑꯗꯨꯒꯤ ꯅꯥꯛ ꯌꯦꯠꯇꯁꯨ ꯃꯅꯥꯏ ꯃꯁꯦꯜ ꯈꯔꯅ ꯉꯥꯛ ꯁꯦꯜꯂꯝꯃꯤ꯫ ꯑꯗꯨꯒ ꯁꯒꯣꯜ ꯒꯥꯔꯤ ꯑꯗꯨꯗꯒꯤ ꯆꯍꯤ ꯃꯤꯌꯥꯏ ꯆꯜꯂꯕꯤ, ꯃꯄꯣꯛꯅ ꯃꯁꯝ ꯑꯗꯨ ꯄꯨꯡꯉꯧ ꯉꯧꯔꯕꯤ ꯍꯅꯨꯕꯤ ꯑꯃ ꯌꯥꯝꯅ ꯃꯁꯥ ꯅꯥꯟꯅ ꯊꯣꯔꯛꯂꯝꯃꯤ꯫ ꯑꯗꯨꯒ ꯆꯥꯛ ꯌꯣꯟꯕ ꯄꯣꯠꯐꯝ ꯑꯗꯨꯗ ꯆꯪꯂꯛꯂꯝꯃꯤ꯫ ꯍꯅꯨꯕꯤ ꯑꯗꯨ ꯎꯔꯨꯕꯗ ꯇꯣꯟꯗꯣꯟꯗꯤ ꯃꯍꯥꯛꯅ ꯍꯥꯟꯅꯗꯒꯤ ꯈꯟꯖꯔꯛꯄ ꯋꯥꯈꯜ ꯑꯗꯨ ꯊꯨꯡꯂꯒꯅꯤ ꯍꯥꯏꯅ ꯈꯟꯕꯗ ꯌꯥꯝꯅ ꯍꯔꯥꯎꯖꯔꯝꯃꯤ꯫ ꯑꯗꯨꯒ ꯃꯕꯨꯛꯅꯤꯡꯗꯁꯨ ꯃꯑꯣꯟ ꯃꯑꯣꯟ ꯀꯌꯥ ꯑꯃ ꯈꯟꯖꯗꯨꯅ ꯃꯍꯥꯛ ꯍꯅꯨꯕꯤ ꯑꯁꯤꯒꯤ ꯊꯃꯣꯏ ꯑꯗꯨ ꯁꯨꯝꯍꯠꯅꯕ ꯍꯣꯠꯅꯔꯒꯦ ꯍꯥꯏꯅ ꯆꯞ ꯌꯨꯡꯅ ꯂꯦꯞꯂꯝꯃꯤ꯫ ꯑꯗꯨꯅ ꯃꯍꯥꯛ ꯍꯥꯟꯅꯒ ꯌꯥꯝꯅ ꯃꯥꯟꯅꯗꯕ ꯃꯑꯣꯡꯗ ꯃꯐꯤꯒꯗꯣ ꯅꯥꯟꯅ ꯁꯦꯝꯂꯒ ꯌꯥꯝꯅ ꯅꯣꯂꯨꯛꯅ ꯕꯦꯕꯥꯔ ꯂꯩꯅ ꯍꯅꯨꯕꯤ ꯑꯗꯨꯅ ꯐꯝꯂꯤꯕ ꯃꯥꯏꯀꯩ ꯑꯗꯣꯝꯗ ꯆꯠꯈꯤ꯫ ꯃꯍꯥꯛꯀꯤ ꯃꯇꯧ ꯑꯗꯨ ꯎꯕꯗ ꯃꯐꯝ ꯑꯗꯨꯗ ꯃꯥꯒ ꯍꯥꯟꯅꯗꯒꯤ ꯊꯕꯛ ꯁꯨꯕ ꯌꯥꯎꯃꯤꯟꯅꯔꯤꯕ ꯃꯤꯑꯣꯏꯁꯤꯡ ꯑꯗꯨꯗꯤ ꯑꯃꯅ ꯑꯃꯗ ꯌꯦꯡꯅꯗꯨꯅ "ꯀꯔꯤꯅꯣ ꯇꯧꯔꯤꯕꯁꯦ?" ꯍꯥꯏꯅ ꯈꯟꯅꯗꯨꯅ ꯂꯩꯍꯧꯔꯝꯃꯤ꯫ ꯃꯁꯤꯗꯒꯤ ꯇꯣꯟꯗꯣꯟꯅ ꯍꯅꯨꯕꯤ ꯑꯗꯨꯗ ꯌꯥꯝꯅ ꯕꯦꯕꯥꯔ ꯂꯩꯅ ꯇꯞꯅ ꯍꯪꯂꯛꯏ, "ꯏꯃꯥ, ꯅꯆꯥ ꯑꯩꯈꯣꯏꯒꯤꯁꯤꯗ ꯆꯪꯕꯤꯔꯛꯄꯕꯨ ꯀꯔꯤꯅ ꯁꯦꯕꯥ ꯇꯧꯒꯅꯤ? ꯀꯔꯤ ꯆꯥꯁꯤꯒꯦ ꯏꯃꯥ? ꯏꯃꯥꯅ ꯆꯥꯅꯤꯡꯕꯗꯣ ꯍꯦꯛꯇ ꯍꯥꯏꯕꯤꯌꯨ, ꯅꯆꯥ ꯑꯩ ꯂꯥꯡꯖꯔꯛꯀꯦ꯫" "ꯏꯕꯨꯡꯉꯣ, ꯅꯪꯗꯤ ꯑꯣꯟꯊꯣꯛꯅꯁꯨ ꯕꯦꯕꯥꯔ ꯂꯩꯈ꯭ꯔꯦꯗꯀꯣ, ꯅꯁꯛꯅ ꯃꯔꯣꯜ ꯑꯃ ꯐꯖꯔꯤꯕ꯫ ꯑꯗꯨꯕꯨ ꯉꯥꯏꯈꯣꯅꯦ, ꯏꯆꯥꯕꯨ ꯃꯐꯝ ꯑꯁꯤꯗ ꯅꯧꯅ ꯊꯕꯛ ꯇꯧꯕ ꯌꯥꯎꯔꯤꯕ꯭ꯔꯣ? ꯍꯥꯟꯅꯁꯨ ꯅꯪꯗꯤ ꯃꯐꯝ ꯑꯁꯤꯗ ꯂꯩꯕ ꯎꯗꯦ꯫ ꯑꯗꯨꯗ ꯏꯃꯥꯅ ꯁꯨꯝ ꯈꯪꯅꯤꯡꯗꯨꯅ ꯍꯪꯕꯅꯤꯀꯣ꯫" "ꯍꯣꯏ ꯏꯃꯥ, ꯅꯆꯥ ꯍꯟꯗꯛꯇ ꯅꯧꯅ ꯌꯥꯎꯖꯕꯅꯦ꯫" "ꯑꯗꯣ ꯅꯣꯏꯒꯤꯁꯤꯗꯗꯤ ꯏꯆꯥꯒꯨꯝꯅ ꯕꯦꯕꯥꯔ ꯂꯩꯕ ꯃꯤꯁꯦ ꯌꯥꯎꯗꯦ꯫ ꯍꯥꯟꯅ ꯃꯃꯥꯡꯗ ꯑꯩꯅ ꯃꯐꯝ ꯑꯁꯤꯗ ꯆꯪꯂꯛꯄ ꯃꯇꯝꯗꯁꯨ ꯉꯁꯤ ꯏꯆꯥꯅ ꯅꯨꯡꯁꯤꯕ ꯋꯥꯍꯩ ꯀꯌꯥ ꯑꯃ ꯍꯥꯏꯔꯤꯕꯁꯦ ꯑꯁꯤꯒꯨꯝꯅ ꯀꯅꯥꯃꯠꯇꯅ ꯍꯥꯏꯔꯛꯈꯤꯗ꯭ꯔꯤ꯫" "ꯍꯣꯏ ꯏꯃꯥ, ꯃꯣꯏꯗꯤ ꯑꯗꯨꯃꯥꯏꯅ ꯑꯗꯨꯝ ꯇꯧꯕꯅꯤ꯫ ꯑꯗꯨꯕꯨ ꯑꯩꯗꯤ ꯃꯤꯉꯣꯟꯗ ꯊꯤꯅ ꯉꯥꯡꯕ ꯁꯛꯄꯁꯦ ꯀꯌꯥ ꯍꯩꯅꯖꯗꯦ꯫ ꯑꯗꯨꯅ ꯑꯗꯨꯝ ꯐꯖꯅ ꯍꯥꯏꯖꯕꯅꯤ꯫ ꯑꯗꯣ ꯏꯃꯥ, ꯀꯩ ꯆꯥꯁꯤꯒꯦ? ꯆꯥꯛ ꯑꯣꯏꯅ ꯆꯥꯕꯤꯒꯗꯣꯏꯔꯥ?" "ꯍꯣꯏ, ꯍꯣꯏ꯫ ꯏꯃꯥꯒꯤꯗꯤ ꯆꯥꯛ ꯑꯣꯏꯅ ꯁꯦꯝꯕꯤꯔꯛꯑꯣ꯫ ꯑꯗꯨꯒꯅꯦ, ꯃꯊꯦꯜ ꯂꯨꯀꯣꯏꯗꯤ ꯑꯆꯝꯕ ꯑꯦꯟꯁꯥꯡ ꯉꯥꯛꯇ ꯑꯣꯏꯅ ꯑꯣꯏꯍꯟꯕꯤꯔꯛꯑꯣ꯫ ꯏꯃꯥꯗꯤ ꯑꯍꯜꯒ ꯑꯣꯏꯔꯛꯂꯕꯅꯤꯅ ꯊꯥꯎ ꯊꯨꯝꯁꯦ ꯀꯌꯥ ꯄꯥꯝꯗ꯭ꯔꯦꯅꯦ ꯏꯕꯨꯡꯉꯣ꯫" "ꯐꯅꯤ, ꯐꯅꯤ ꯏꯃꯥ꯫ ꯅꯆꯥꯅ ꯏꯃꯥꯒꯤꯗꯃꯛ ꯁꯣꯏꯗꯅꯕ ꯏꯃꯥꯅ ꯆꯥꯕ ꯌꯥꯒꯗꯕ ꯃꯑꯣꯡꯗ ꯂꯣꯏꯅ ꯁꯦꯝꯖꯔꯛꯑꯒꯦ꯫" ꯑꯁꯤ ꯍꯥꯏꯗꯨꯅ ꯃꯍꯥꯛ ꯆꯥꯛꯈꯨꯝ ꯑꯗꯨꯗ ꯌꯥꯝꯅ ꯊꯨꯅꯃꯛ ꯆꯪꯁꯤꯟꯈꯤꯔꯝꯃꯤ, ꯑꯗꯨꯒ ꯃꯥꯒꯤ ꯃꯈꯨꯠꯃꯛꯅ ꯍꯅꯨꯕꯤ ꯑꯗꯨꯒꯤ ꯌꯥꯝꯅ ꯐꯖꯔꯕ ꯑꯆꯝꯕ ꯑꯦꯟꯁꯥꯡ ꯃꯊꯦꯜꯅ ꯂꯩꯇꯦꯡꯕ ꯆꯥꯛꯂꯨꯛ ꯑꯃꯈꯛ ꯁꯦꯝꯂꯝꯃꯤ꯫ ꯃꯥꯒꯤ ꯃꯇꯧ ꯑꯗꯨ ꯎꯕꯗ ꯄꯨꯖꯥꯔꯤ ꯑꯗꯨꯅ ꯍꯥꯏꯔꯛꯏ, "ꯑꯦ, ꯏꯕꯨꯡꯉꯣ ꯇꯣꯟꯗꯣꯟ, ꯀꯩꯗꯧꯔꯒꯦꯅꯦ ꯅꯪꯕꯨ ꯉꯁꯤꯗꯤ ꯆꯥꯛꯈꯨꯝꯗꯒ ꯆꯪꯂꯛꯑꯒ ꯆꯥꯛꯀ ꯁꯦꯝꯂꯤꯁꯤꯕꯣ? ꯅꯠꯇꯦ, ꯅꯪꯕꯨ ꯃꯤꯅꯥꯏꯒꯤ ꯊꯧꯁꯨ ꯑꯁꯤ ꯁꯨꯕꯒ ꯍꯩꯅꯔꯛꯂꯕ꯭ꯔꯅꯦꯍꯦ? ꯈꯨꯔꯥ, ꯀꯩꯒꯤꯅꯣ ꯈꯨꯔꯥꯅ ꯑꯩ ꯍꯦꯛ ꯎꯕꯒ ꯈꯠꯅꯕ ꯁꯨꯝ ꯍꯧꯅꯤꯡꯂꯤꯕꯁꯤꯕꯣ? ꯑꯍꯜ ꯑꯃ ꯑꯣꯏꯕꯒꯤ ꯂꯦꯝꯖꯗꯦꯀꯣ ꯈꯨꯔꯥꯁꯦ꯫ ꯅꯪꯒꯤ ꯅꯊꯧ ꯇꯧꯒꯗꯕꯗꯣ ꯑꯗꯨꯝ ꯇꯧꯈꯤꯗꯦ ꯍꯥꯏꯗ꯭ꯔꯒ ꯑꯩꯈꯣꯏꯗ ꯑꯃꯨꯛ ꯈꯠꯅꯕ ꯍꯧꯂꯦ꯫ ꯈꯨꯔꯥ, ꯈꯔ ꯈꯔꯁꯨꯅꯦ ꯏꯀꯥꯏꯕ ꯈꯪꯅꯁꯦ꯫ ꯅꯪꯁꯦ ꯑꯍꯜ ꯑꯣꯏꯔꯕꯅꯤ, ꯅꯍꯥ ꯅꯠꯇꯦꯀꯣ ꯈꯨꯔꯥ꯫ ꯃꯁꯤꯕꯨ ꯀꯥꯎꯕꯤꯗꯕ ꯐꯩ ꯍꯥꯏꯅ ꯈꯟꯖꯩꯀꯣ ꯑꯩꯗꯤ꯫" ꯑꯁꯤ ꯍꯥꯏꯔꯝꯂꯒ ꯆꯥꯛꯂꯨꯛ ꯑꯗꯨꯕꯨ ꯄꯨꯊꯣꯛꯂꯒ ꯊꯣꯛꯈꯤ꯫ ꯃꯁꯤꯗꯒꯤ ꯃꯍꯥꯛꯅ ꯄꯨꯔꯛꯂꯤꯕ ꯆꯥꯛꯂꯨꯛ ꯑꯗꯨꯕꯨ ꯍꯅꯨꯕꯤ ꯑꯗꯨꯗ ꯄꯤꯔꯝꯃꯤ, ꯑꯗꯨꯒ ꯑꯃꯨꯛ ꯍꯥꯏꯔꯛꯏ, "ꯏꯃꯥ, ꯏꯃꯥꯒꯤ ꯆꯥꯛ ꯍꯥꯏꯕꯗꯨ ꯁꯤꯗ ꯂꯩꯖꯔꯦ꯫ ꯑꯗꯣ ꯏꯃꯥ ꯂꯥꯟꯅꯗꯤ ꯂꯧꯕꯤꯒꯅꯨꯀꯣ꯫ ꯏꯃꯥꯁꯦ ꯅꯆꯥꯅ ꯍꯦꯛ ꯎꯖꯕꯃꯛꯇꯗ ꯌꯥꯝ ꯐꯖꯩ꯫ ꯏꯃꯥꯅ ꯁꯦꯠꯂꯤꯕ ꯐꯤꯖꯣꯜ ꯑꯗꯨꯒ ꯏꯃꯥꯒꯁꯨ ꯌꯥꯝꯅ ꯆꯥꯟꯅꯩ꯫ ꯏꯃꯥꯒꯤ ꯆꯍꯤ ꯂꯦꯡꯒꯥ ꯑꯗꯨꯒ ꯍꯥꯏꯔꯨꯔꯕꯗꯤ ꯏꯃꯥꯗꯧꯅ ꯐꯖꯕꯤ ꯅꯨꯄꯤꯁꯦ ꯑꯃꯠꯇꯕꯨ ꯂꯩꯔꯝꯃꯣꯏ ꯍꯥꯏꯅ ꯈꯟꯖꯩ ꯅꯆꯥꯗꯤ꯫" "ꯏꯆꯥꯒꯤ ꯋꯥꯁꯤꯗꯤ ꯏꯃꯥꯁꯦ ꯅꯍꯥꯒ ꯈꯪꯑꯣꯏ ꯑꯣꯏꯅꯤꯡꯉꯛꯏꯗ꯫ ꯑꯗꯣ ꯏꯕꯨꯡꯉꯣ, ꯅꯪꯒꯤ ꯃꯤꯡꯕꯨ ꯀꯔꯤ ꯀꯧꯒꯦ?" "ꯅꯆꯥꯒꯤ ꯃꯤꯡꯕꯨꯗꯤ ꯇꯣꯟꯗꯣꯟ ꯀꯧꯏ꯫ ꯑꯗꯣ ꯏꯃꯥꯁꯦ ꯃꯤꯌꯥꯝꯅꯕꯨꯗꯤ ꯁꯛꯈꯪꯅꯕ ꯃꯤꯑꯣꯏ ꯑꯃ ꯑꯣꯏꯔꯝꯒꯅꯤ ꯈꯟꯖꯩ꯫ ꯑꯗꯣ ꯅꯆꯥꯗꯤ ꯃꯄꯥꯟꯁꯨ ꯀꯌꯥ ꯊꯣꯛꯆꯔꯛꯇꯦ꯫ ꯑꯗꯨꯅ ꯏꯃꯥꯕꯨ ꯁꯛ ꯈꯪꯖꯗ꯭ꯔꯦ꯫ ꯋꯥꯔꯧꯕꯤꯕ ꯌꯥꯗꯦꯀꯣ ꯏꯃꯥ꯫ ꯏꯃꯥꯒꯤ ꯃꯤꯡ ꯑꯗꯣ ꯅꯆꯥꯗ ꯑꯃꯨꯛꯇ ꯍꯥꯏꯕꯤꯔꯛꯑꯣ꯫ ꯅꯆꯥꯅ ꯈꯪꯖꯕ ꯌꯥꯒꯗ꯭ꯔꯥ?" "ꯀꯔꯤꯒꯤ ꯌꯥꯔꯣꯏꯗꯧꯔꯤꯕꯅꯣ? ꯏꯃꯥꯒꯤ ꯃꯤꯡꯕꯨꯗꯤ ꯁꯅꯥꯔꯩ ꯀꯧꯏ꯫ ꯑꯗꯨꯒꯅꯦ, ꯏꯃꯥꯁꯦ ꯂꯩꯕꯥꯛ ꯑꯁꯤꯗ ꯌꯥꯝꯅ ꯏꯅꯥꯛ ꯈꯨꯟꯕ ꯃꯤꯑꯣꯏ ꯑꯃꯅꯤ꯫ ꯑꯩꯒꯤ ꯆꯥꯎꯔ ꯆꯥꯎꯔꯕ ꯄꯣꯠꯐꯝ ꯀꯌꯥ ꯑꯃꯁꯨ ꯂꯩ꯫ ꯑꯗꯨꯒ ꯑꯩꯁꯦ ꯀꯔꯕꯥꯔꯁꯨ ꯃꯈꯜ ꯃꯈꯜ ꯃꯌꯥꯝ ꯑꯃ ꯇꯧꯏ꯫ ꯃꯐꯝ ꯑꯁꯤꯗ ꯂꯩꯔꯤꯕ ꯂꯧꯃꯤꯁꯤꯡ ꯑꯁꯤꯅ ꯃꯈꯣꯏꯒꯤ ꯂꯧꯐꯝꯗ ꯁꯤꯖꯤꯟꯅꯔꯤꯕ ꯍꯥꯔ ꯑꯗꯨꯒ ꯅꯥꯄꯤ ꯍꯤꯗꯥꯛꯅꯆꯤꯡꯕ ꯀꯌꯥ ꯑꯁꯦ ꯏꯃꯥꯅꯅꯦ, ꯃꯤ ꯅꯦꯛꯇꯨꯅ ꯁꯥꯔꯒ ꯌꯣꯜꯍꯜꯂꯤꯕꯅꯤ꯫ ꯑꯗꯣ ꯏꯕꯨꯡꯉꯣ, ꯏꯃꯥ ꯅꯪꯉꯣꯟꯗ ꯋꯥ ꯑꯃ ꯍꯥꯏꯒꯦ꯫ ꯑꯩꯅ ꯍꯥꯏꯒꯗꯧꯔꯤꯕ ꯋꯥꯐꯝ ꯑꯁꯦ ꯅꯪꯕꯨ ꯍꯟꯊꯅ ꯌꯦꯡꯗꯨꯅ, ꯅꯪꯕꯨ ꯇꯣꯜꯂꯦ, ꯂꯥꯏꯔꯩ ꯍꯥꯏꯗꯨꯅ ꯍꯥꯏꯕꯒꯤ ꯋꯥꯗꯤ ꯅꯠꯇꯦꯀꯣ꯫" "ꯏꯃꯥ, ꯅꯆꯥ ꯑꯗꯨꯒꯨꯝꯕ ꯀꯔꯤꯃꯠꯇ ꯈꯟꯖꯔꯣꯏ꯫ ꯏꯃꯥꯅ ꯍꯥꯏꯕꯤꯅꯤꯡꯕꯗꯣ ꯀꯔꯤꯅꯣ ꯍꯦꯛꯇ ꯍꯥꯏꯕꯤꯌꯨ꯫" "ꯀꯩꯅꯣꯅꯦ, ꯅꯪꯒꯤ ꯃꯐꯝ ꯑꯁꯤꯗ ꯊꯕꯛ ꯁꯨꯕ ꯌꯥꯎꯕꯕꯨꯗꯤ ꯏꯃꯥꯒꯤꯗ ꯂꯥꯛꯂꯒ ꯏꯃꯥꯒꯤ ꯀꯔꯕꯥꯔ ꯑꯗꯨꯗ ꯑꯣꯏꯅ ꯅꯪꯅ ꯊꯕꯛ ꯇꯧꯕ ꯌꯥꯎꯔꯕꯗꯤ ꯃꯗꯨꯅ ꯍꯦꯟꯅ ꯁꯦꯜꯁꯨ ꯌꯥꯝꯅ ꯐꯪꯒꯅꯤ꯫ ꯑꯗꯨꯒ ꯅꯪꯒꯤ ꯅꯑꯣꯡ ꯅꯇꯧ, ꯍꯥꯏꯕꯗꯤ ꯅꯪꯒꯤ ꯃꯤ ꯀꯣꯏꯖꯗꯕ, ꯃꯤꯉꯣꯟꯗ ꯕꯦꯕꯥꯔ ꯂꯩꯕ ꯋꯥꯍꯩ ꯋꯥꯇꯥ ꯍꯥꯏꯗꯨꯅ ꯃꯤꯕꯨ ꯍꯔꯥꯎꯍꯟꯕ ꯉꯝꯕ ꯅꯒꯨꯟ ꯑꯗꯨꯒ ꯌꯦꯡꯅꯔꯨꯔꯕꯗꯤ ꯏꯃꯥꯅ ꯅꯪꯕꯨ ꯑꯩꯒꯤꯗ ꯊꯕꯛ ꯇꯧꯕ ꯑꯗꯣ ꯌꯥꯎꯍꯟꯅꯤꯡꯏ꯫ ꯑꯗꯣ ꯏꯃꯥꯅ ꯍꯥꯏꯔꯤꯕ ꯋꯥꯐꯝ ꯑꯁꯤꯕꯨ ꯅꯪꯕꯨ ꯀꯔꯤ ꯈꯜꯂꯤꯕꯅꯣ?" "ꯏꯃꯥ, ꯃꯗꯨꯗꯤ ꯅꯆꯥ ꯑꯩꯒꯤꯗꯃꯛꯇꯗꯤ ꯂꯥꯏꯕꯛ ꯑꯣꯟꯊꯣꯛꯅ ꯐꯈ꯭ꯔꯕ ꯋꯥꯐꯝꯅꯤ꯫ ꯏꯃꯥ, ꯏꯃꯥꯒꯤ ꯋꯥꯐꯝ ꯑꯗꯣ ꯅꯆꯥ ꯌꯥꯖꯔꯦ꯫" ꯇꯁꯦꯡꯕꯃꯛꯀꯤꯁꯨ ꯇꯣꯟꯗꯣꯟꯅ ꯑꯍꯥꯟꯕ ꯑꯣꯏꯅ ꯍꯅꯨꯕꯤ ꯑꯗꯨꯒꯤ ꯃꯐꯝꯗꯒꯤ ꯇꯥꯅꯤꯡꯕ ꯋꯥꯍꯩ ꯑꯗꯨꯁꯨ ꯃꯗꯨꯃꯛꯅꯤ꯫ ꯃꯁꯤꯗ ꯍꯥꯏꯔꯛꯅꯕ ꯍꯥꯏꯗꯨꯅ ꯃꯍꯥꯛꯅ ꯉꯁꯥꯏꯗꯒꯤ ꯍꯅꯨꯕꯤ ꯑꯁꯤꯗ ꯃꯣꯏꯊꯦꯝ ꯀꯌꯥ ꯑꯃ ꯇꯧꯔꯤꯕꯅꯤ꯫ ꯑꯁꯨꯝꯅ ꯍꯅꯨꯕꯤ ꯑꯗꯨꯅꯁꯨ ꯃꯍꯥꯛꯀꯤ ꯂꯩꯐꯝꯅꯆꯤꯡꯕ ꯑꯗꯨ ꯇꯥꯛꯂꯝꯂꯒ ꯃꯥꯕꯨ ꯃꯊꯪꯒꯤ ꯅꯨꯃꯤꯠꯇꯒꯤ ꯊꯕꯛ ꯑꯗꯨ ꯌꯥꯎꯕ ꯂꯥꯛꯅꯅꯕ ꯍꯥꯏꯔꯝꯂꯒ ꯁꯅꯥꯔꯩꯗꯨ ꯆꯠꯈ꯭ꯔꯦ꯫ ꯅꯨꯃꯤꯠ ꯑꯗꯨꯒꯤ ꯅꯨꯃꯤꯗꯥꯡꯅꯤ꯫ ꯃꯍꯥꯛꯅ ꯊꯕꯛ ꯍꯜꯂꯛꯂꯒ ꯃꯃꯥ ꯃꯄꯥ ꯑꯅꯤꯗ ꯑꯁꯨꯝꯅ ꯍꯥꯏꯔꯛꯏ, "ꯏꯃꯥ, ꯕꯥꯕꯥ, ꯅꯆꯥꯅ ꯍꯥꯏꯗ꯭ꯔꯣ ꯑꯩꯗꯤ ꯃꯤꯅꯥꯏ ꯑꯣꯏꯔꯣꯏꯅ? ꯑꯩꯒꯤ ꯂꯥꯏꯕꯛ ꯑꯁꯤꯗꯁꯨ ꯃꯄꯨ ꯃꯍꯥꯛꯅ ꯅꯨꯄꯤ ꯑꯃꯕꯨ ꯊꯥꯕꯤꯔꯛꯂꯦ꯫ ꯑꯗꯣ ꯑꯩꯗꯤ ꯍꯌꯦꯡꯗꯒꯤ ꯅꯨꯄꯤ ꯑꯗꯨꯒꯤ ꯃꯅꯥꯛꯇ ꯊꯕꯛ ꯇꯧꯕ ꯌꯥꯎꯔꯅꯤ꯫ ꯑꯗꯨꯒ ꯃꯥꯕꯨꯁꯨ ꯑꯩꯅ ꯂꯧꯔꯗꯕꯅꯤ꯫" "ꯍꯥ? ꯀꯔꯤꯅꯣꯅꯦ ꯏꯕꯨꯡꯉꯣ, ꯅꯪꯅ ꯉꯥꯡꯂꯤꯕꯗꯨꯕꯣ? ꯅꯠꯇꯦ, ꯅꯨꯄꯤꯗꯨꯕꯨ ꯀꯅꯥꯅꯣ? ꯃꯁꯛ ꯃꯇꯧꯒꯗꯨꯕꯨ ꯀꯝꯗꯧꯒꯦꯕ?" "ꯏꯃꯥ, ꯃꯁꯛꯀꯗꯤ ꯍꯥꯏꯗꯅ ꯀꯥꯟꯅꯗ꯭ꯔꯦꯍꯦ꯫ ꯑꯗꯨ ꯆꯍꯤꯕꯨꯗꯤ ꯑꯩꯉꯣꯟꯗꯒꯤ ꯃꯥꯅ ꯈꯖꯤꯛ ꯈꯔꯥꯛꯇꯤ ꯍꯜꯂꯝꯒꯅꯤ꯫" "ꯑꯣ, ꯑꯣ, ꯆꯍꯤ ꯑꯃ ꯑꯅꯤ ꯍꯟꯕ ꯑꯣꯏꯔꯕꯗꯤꯅꯦ, ꯀꯩꯁꯨ ꯀꯥꯏꯗꯦꯗ ꯏꯃꯥꯗꯤ꯫ ꯅꯪꯅ ꯍꯦꯛ ꯍꯦꯛ ꯍꯥꯏꯕ ꯍꯅꯨꯕꯤ ꯂꯧꯒꯅꯤ ꯍꯥꯏꯕꯗꯣ, ꯑꯗꯨꯗ ꯑꯩꯗꯤ ꯍꯅꯨꯕꯤ ꯑꯣꯏꯔꯕꯣꯏ ꯈꯜꯂꯨꯔꯦ꯫" "ꯍꯅꯨꯕꯤꯅꯦ ꯏꯃꯥ, ꯃꯃꯤꯡꯅ ꯁꯅꯥꯔꯩ ꯀꯧꯏ꯫ ꯃꯥꯅ ꯑꯗꯨꯝ ꯏꯃꯥꯗꯒꯤ ꯆꯍꯤ ꯈꯔꯕꯨ ꯍꯦꯟꯅ ꯍꯜꯂꯝꯒꯅꯤ꯫" "ꯍꯥ? ꯀꯔꯤ? ꯍꯩ, ꯇꯨꯀꯠꯆꯩꯅꯦꯍꯦ! ꯅꯪꯕꯨ ꯃꯗꯨꯕꯨ ꯂꯧꯒꯗꯧꯔꯤꯕꯅꯤꯅꯦꯀꯣ?" "ꯀꯔꯤ ꯇꯧꯔꯒꯦ ꯏꯃꯥ? ꯁꯅꯥꯔꯩꯗꯣ ꯌꯥꯝꯅ ꯏꯅꯥꯛ ꯈꯨꯟꯕ ꯅꯨꯄꯤꯅꯤ꯫ ꯑꯩꯅ ꯃꯥꯕꯨ ꯂꯧꯔꯗꯤ ꯃꯥꯒꯤ ꯃꯔꯜ ꯃꯊꯨꯝ ꯃꯌꯥꯝ ꯑꯗꯣ ꯑꯩꯅ ꯂꯣꯏꯅ ꯑꯣꯏꯔꯗꯣꯏꯅꯦ, ꯈꯪꯉꯕ? ꯑꯗꯨꯒ ꯃꯥꯗꯤ ꯀꯨꯏꯅꯁꯨ ꯍꯤꯡꯉꯔꯣꯏ꯫ ꯑꯗꯨꯅ ꯑꯩꯁꯦ ꯃꯥꯅ ꯁꯤꯈ꯭ꯔꯕ ꯃꯇꯨꯡꯗꯒꯤꯗꯤ ꯅꯤꯡꯊꯧꯒꯨꯝꯅ ꯍꯤꯡꯂꯗꯕꯅꯤ꯫" "ꯍꯥꯏ, ꯇꯣꯟꯗꯣꯟ, ꯀꯩꯅꯣ ꯅꯪꯅ ꯉꯥꯡꯂꯤꯕꯗꯨꯕꯨ, ꯍꯥ? ꯑꯩ ꯉꯁꯥꯏꯗꯒꯤ ꯇꯥꯒꯦꯅ ꯇꯥꯕꯅꯤ꯫ ꯅꯠꯇꯦ, ꯅꯪꯕꯨ ꯅꯍꯥ ꯑꯗꯨꯛ ꯑꯣꯏꯔꯒ ꯍꯅꯨꯕꯤ ꯑꯗꯨꯕꯨ ꯂꯧꯒꯅꯤ ꯍꯥꯏꯔꯤꯗꯨꯕꯨ? ꯅꯠꯇꯦ, ꯅꯪꯒꯤ ꯅꯃꯥꯏ ꯑꯗꯨ ꯁꯎꯟ ꯇꯣꯠꯄ꯭ꯔꯥ ꯍꯥꯏꯕ ꯋꯥꯅꯤꯅꯦ?" "ꯍꯣꯏ ꯕꯥꯕꯥ, ꯑꯩꯒꯤ ꯃꯥꯏꯁꯦ ꯁꯎꯟꯅ ꯇꯣꯠꯂꯁꯨ ꯇꯣꯠꯆꯔꯒꯦ꯫ ꯑꯩꯒꯤꯗꯤ ꯁꯅꯥꯔꯩ ꯐꯪꯍꯧꯔꯒ ꯂꯣꯏꯔꯦ꯫ ꯅꯣꯏꯅ ꯍꯥꯏꯅꯤꯡꯕ ꯍꯥꯏꯖꯧ, ꯅꯋꯥ ꯑꯝꯇ ꯂꯧꯗꯦ꯫" ꯑꯁꯤ ꯍꯥꯏꯔꯝꯂꯒ ꯃꯥꯒꯤ ꯀꯥꯗ ꯆꯪꯈꯤ꯫ ꯃꯥꯒꯤ ꯃꯇꯧ ꯑꯗꯨ ꯎꯕꯗ ꯇꯣꯃꯥꯜꯅ ꯃꯊ꯭ꯋꯥꯏ ꯌꯥꯝꯅ ꯆꯥꯛꯅ ꯍꯥꯏꯔꯛꯏ, "ꯍꯥꯏ, ꯃꯃꯥ, ꯀꯔꯤꯅꯣꯅꯦ ꯅꯪꯒꯤ ꯅꯆꯥꯅꯨꯄꯥ ꯑꯁꯤꯅ ꯇꯧꯔꯤꯕꯁꯤꯕꯣ? ꯅꯠꯇꯦ, ꯃꯁꯤꯕꯨ ꯄꯤꯛꯂꯤꯉꯩꯗꯗꯤ ꯐꯅ ꯐꯈꯤꯒꯨꯝ ꯇꯧꯕꯅꯤ, ꯑꯗꯨꯒ ꯃꯁꯤ ꯆꯥꯎꯔ ꯆꯥꯎꯔꯒ ꯁꯨꯝ ꯃꯊꯣꯡ ꯆꯥꯗꯕꯁꯤ ꯍꯦꯜꯂꯛꯏꯅꯦꯍꯦ꯫ ꯍꯣ, ꯑꯩꯁꯨꯅꯦ ꯀꯔꯤ ꯍꯥꯏꯒꯗꯕꯅꯣ ꯈꯪꯗ꯭ꯔꯦ꯫ ꯃꯁꯤꯒꯤ ꯑꯉꯥꯡꯁꯦ ꯑꯅꯝꯁꯨ ꯑꯣꯟꯊꯣꯛꯅ ꯀꯟꯈ꯭ꯔꯦ꯫ ꯑꯩꯈꯣꯏꯕꯨ ꯃꯥꯅꯒ ꯀꯔꯤꯒꯨꯝꯕ ꯍꯅꯨꯕꯤ ꯑꯗꯨꯕꯨ ꯂꯧꯔꯕꯗꯤ ꯂꯩꯀꯥꯏ ꯃꯃꯥꯡ ꯑꯁꯤꯗ ꯏꯖꯠ ꯁꯟꯃꯥꯟ ꯑꯁꯦ ꯃꯥꯡꯕ ꯇꯥꯔꯦꯅꯦ ꯇꯧꯔꯤꯁꯦ꯫" "ꯍꯩ, ꯑꯩꯗꯤ ꯑꯗꯨ ꯑꯗꯥ ꯈꯪꯗꯦꯀꯣ꯫ ꯅꯪꯅ ꯑꯝꯇ ꯊꯦꯝ ꯅꯧꯗꯅ ꯊꯕꯛ ꯑꯗꯣ ꯇꯧꯗꯅꯕ ꯍꯥꯏꯅ ꯊꯤꯡꯉꯨꯀꯣ꯫ ꯅꯪꯅꯦ ꯃꯃꯥꯅꯤ, ꯃꯃꯥ ꯅꯪꯅ ꯃꯆꯥꯒꯤ ꯑꯄꯥꯝꯕ ꯑꯗꯣ ꯈꯪꯅ ꯃꯥꯕꯨ ꯊꯦꯝꯂꯒ ꯁꯤꯖꯤꯟꯅꯧ꯫" "ꯍꯣ, ꯀꯔꯤꯅꯣ? ꯑꯁꯤꯒꯨꯝꯕ ꯑꯔꯨꯕ ꯇꯥꯟꯖꯥ ꯑꯁꯤꯗꯗꯤ ꯑꯩꯁꯦ ꯃꯃꯥꯅꯤ, ꯑꯩꯅ ꯉꯝꯅꯅꯕ ꯍꯣꯠꯅꯧ ꯍꯦꯛꯇ ꯍꯥꯏꯕ ꯅꯠꯇꯦ꯫ ꯃꯈꯣꯏ ꯄꯥꯕꯨꯡꯒꯤꯗꯤ ꯅꯆꯥ ꯅꯠꯇꯕ꯭ꯔꯣ?" "ꯍꯥꯏ ꯃꯃꯥ, ꯅꯣꯏꯅ ꯋꯥꯔꯛꯄꯒ ꯃꯄꯥ ꯑꯩꯈꯣꯏꯅ ꯋꯥꯔꯛꯄꯒ ꯌꯥꯝꯅ ꯈꯦꯠꯅꯩꯅꯦ꯫ ꯑꯩꯕꯨꯅꯦ, ꯋꯥ ꯌꯥꯝꯅ ꯉꯥꯡꯍꯟꯒꯅꯨ꯫ ꯐꯅꯅꯕ ꯁꯤꯜꯂꯣ ꯍꯥꯏꯔꯤꯁꯤꯅꯤ꯫" ꯃꯊꯪꯒꯤ ꯅꯨꯃꯤꯠꯅꯤ꯫ ꯇꯣꯟꯗꯣꯟꯅ ꯌꯥꯝꯅ ꯅꯥꯟꯅ ꯃꯐꯤꯒꯗꯨ ꯁꯦꯠꯇꯨꯅ ꯁꯅꯥꯔꯩꯒꯤ ꯃꯌꯨꯝꯗ ꯆꯠꯂꯝꯃꯤ꯫ ꯑꯗꯨꯒ ꯃꯍꯥꯛꯀ ꯎꯅꯗꯨꯅ ꯁꯅꯥꯔꯩꯅꯁꯨ ꯃꯍꯥꯛꯀꯤ ꯀꯔꯕꯥꯔ ꯑꯗꯨꯗ ꯇꯣꯟꯗꯣꯟꯕꯨꯁꯨ ꯌꯥꯎꯍꯜꯂꯝꯃꯤ꯫ ꯑꯗꯨꯒ ꯃꯥꯒꯤ ꯍꯩꯊꯣꯏ ꯁꯤꯡꯊꯣꯏꯔꯕ ꯑꯗꯨꯕꯨ ꯌꯦꯡꯂꯒ ꯃꯥꯒꯤ ꯆꯥꯟꯅꯕ ꯊꯕꯛ ꯑꯃꯁꯨ ꯄꯤꯕꯤꯔꯝꯃꯤ꯫ ꯑꯁꯨꯝꯅ ꯇꯣꯟꯗꯣꯟ ꯑꯃꯗꯤ ꯁꯅꯥꯔꯩ ꯍꯧꯖꯤꯛꯇꯤ ꯅꯛꯅ ꯂꯣꯏꯅꯔꯛꯄꯅ ꯁꯅꯥꯔꯩꯅ ꯇꯣꯟꯗꯣꯟꯒꯤ ꯃꯑꯣꯡ ꯃꯇꯧ ꯑꯗꯨꯗ ꯌꯥꯝꯅ ꯄꯥꯝꯖꯔꯝꯃꯤ꯫ ꯍꯥꯏꯕꯗꯤ ꯇꯣꯟꯗꯣꯟꯅꯗꯤ ꯃꯍꯥꯛꯄꯨ ꯁꯅꯥꯔꯩꯅ ꯄꯥꯝꯕꯤꯅꯕ ꯍꯥꯏꯗꯨꯅ ꯃꯥꯕꯨ ꯑꯐꯕ ꯃꯤꯑꯣꯏ ꯑꯃ ꯑꯣꯏꯅ ꯎꯅꯅꯕ ꯍꯥꯏꯅ ꯍꯣꯠꯅꯔꯤꯕꯅꯤ꯫ ꯑꯗꯨꯅ ꯃꯥꯒꯤ ꯑꯐꯕ ꯃꯒꯨꯟꯁꯤꯡ ꯑꯗꯨ ꯁꯅꯥꯔꯩꯅꯗꯤ ꯑꯁꯦꯡꯕꯒꯤ ꯐꯔꯤꯕꯅꯤ ꯍꯥꯏꯅ ꯈꯟꯖꯔꯝꯃꯤ꯫ ꯑꯗꯨꯒ ꯇꯣꯟꯗꯣꯟꯒꯤ ꯃꯊꯧꯅ ꯃꯕꯨꯛꯅꯤꯡ ꯆꯪꯕ ꯑꯗꯨꯒꯤꯗꯃꯛꯇꯗꯤ ꯃꯍꯥꯛꯄꯨ ꯊꯥꯒꯠꯄ ꯐꯣꯡꯗꯣꯛꯄ ꯑꯣꯏꯅ ꯁꯅꯥꯔꯩꯅ ꯇꯣꯟꯗꯣꯟ ꯃꯊꯟꯇ ꯃꯍꯥꯛꯀꯤ ꯌꯨꯝꯗ ꯍꯥꯎꯔꯕ ꯆꯥꯛꯂꯦꯟ ꯑꯃ ꯊꯣꯡꯗꯨꯅ ꯃꯥꯒ ꯄꯨꯟꯅ ꯆꯥꯃꯤꯟꯅꯔꯝꯃꯤ꯫ ꯑꯗꯨꯒ ꯇꯣꯟꯗꯣꯟꯅꯁꯨ ꯁꯅꯥꯔꯩ ꯑꯁꯤ ꯃꯉꯣꯟꯗ ꯑꯄꯦꯟꯕ ꯈꯔ ꯐꯥꯎꯔꯦ ꯍꯥꯏꯕꯗꯨ ꯈꯪꯖꯔꯝꯃꯤ꯫ ꯑꯗꯨꯒ ꯃꯤ ꯄꯣꯡ ꯂꯩꯇꯕꯒꯤ ꯇꯥꯟꯖꯥꯗꯨ ꯂꯧꯔꯒ ꯇꯣꯟꯗꯣꯟꯅ ꯁꯅꯥꯔꯩꯗ ꯍꯥꯏꯔꯛꯏ, "ꯏꯃꯥ, ꯉꯁꯤꯗꯤ ꯑꯩ ꯋꯥꯐꯝ ꯑꯃꯇ ꯍꯥꯏꯖꯒꯦꯕ꯫" "ꯍꯥꯏꯌꯨ, ꯍꯥꯏꯌꯨ꯫ ꯀꯩꯅꯣ ꯅꯪꯅ ꯍꯥꯏꯅꯤꯡꯂꯤꯕꯗꯨꯕꯣ?" "ꯏꯃꯥ, ꯅꯆꯥꯕꯨꯗꯤ ꯂꯥꯟꯅ ꯂꯧꯕꯤꯒꯅꯨ꯫ ꯑꯗꯨꯕꯨ ꯅꯆꯥ ꯊꯃꯣꯏꯒꯤ ꯋꯥꯔꯣꯜ ꯑꯁꯤꯃꯗꯤ ꯐꯨꯝꯗꯨꯅ ꯊꯝꯕ ꯉꯝꯖꯗ꯭ꯔꯦ꯫ ꯑꯩꯅ ꯏꯃꯥꯕꯨ ꯊꯃꯣꯏ ꯁꯦꯡꯅ ꯅꯨꯡꯁꯤꯖꯩ꯫ ꯏꯃꯥꯒꯤ ꯐꯖꯕ ꯁꯛꯇꯝ ꯑꯗꯣ ꯑꯩꯅ ꯏꯍꯥꯟ ꯍꯥꯟꯅ ꯎꯈꯤꯕꯃꯛꯇꯗ ꯅꯆꯥꯅ ꯍꯥꯏꯅꯤꯡꯉꯥꯏ ꯂꯩꯇꯅ ꯏꯃꯥꯕꯨ ꯄꯥꯝꯖꯕꯁꯨ ꯐꯥꯎꯈꯤ꯫ ꯑꯗꯨꯅ ꯏꯃꯥ, ꯅꯆꯥꯕꯨꯁꯨ ꯏꯃꯥꯅ ꯑꯝꯇ ꯅꯨꯡꯁꯤꯕꯤꯌꯨ꯫" "ꯍꯥ? ꯀꯩꯅꯣꯅꯦ ꯇꯣꯟꯗꯣꯟ, ꯅꯃꯥꯒꯨꯝꯕꯤ ꯑꯩꯉꯣꯟꯗꯕꯨ ꯅꯪꯅ ꯍꯥꯏꯔꯤꯕ ꯋꯥꯐꯝ ꯑꯁꯤꯕꯨ ꯀꯔꯤꯅꯣ? ꯑꯩꯕꯨ ꯃꯪꯂ ꯇꯥꯏꯕꯪꯂ ꯈꯪꯗ꯭ꯔꯦ꯫ ꯅꯠꯇꯦ, ꯍꯅꯨꯔꯕꯤ ꯑꯩꯕꯨ ꯅꯪꯅ ꯀꯔꯤꯒꯤꯗꯃꯛ ꯅꯨꯡꯁꯤꯕ ꯐꯥꯎꯔꯨꯔꯤꯕꯅꯣ?" "ꯑꯩꯁꯨ ꯈꯪꯗꯦ ꯏꯃꯥ꯫ ꯃꯗꯨꯗꯤ ꯑꯩꯒꯤ ꯊꯃꯣꯏꯗ ꯍꯪꯕꯤꯌꯨ꯫ ꯑꯩꯒꯤ ꯊꯃꯣꯏ ꯑꯁꯤꯅ ꯏꯃꯥꯕꯨ ꯅꯨꯡꯁꯤꯕ ꯐꯥꯎꯔꯛꯈꯤꯕꯅꯤ꯫ ꯃꯁꯤꯕꯨ ꯑꯩꯒꯤ ꯏꯔꯥꯜ ꯑꯣꯏꯒꯗꯧꯔꯤꯕ꯭ꯔꯥ?" ꯇꯣꯟꯗꯣꯟꯒꯤ ꯐꯖꯕ, ꯑꯊꯣꯠꯄ, ꯑꯃꯦꯡꯕ ꯋꯥꯍꯩ ꯈꯔ ꯑꯗꯨꯅ ꯁꯅꯥꯔꯩꯕꯨꯁꯨ ꯄꯨꯡꯁꯨꯝ ꯁꯨꯝꯈ꯭ꯔꯦ, ꯑꯗꯨꯒ ꯁꯅꯥꯔꯩꯁꯨ ꯃꯍꯥꯛꯀꯤ ꯊꯃꯣꯏꯗ ꯍꯅꯨꯊꯪ ꯑꯗꯨꯗ ꯅꯧꯅ ꯅꯨꯡꯁꯤꯒꯤ ꯃꯔꯨ ꯍꯨꯜꯂꯛꯂꯝꯃꯤ꯫ ꯃꯍꯥꯛꯅ ꯀꯔꯤ ꯋꯥꯈꯜꯗꯒꯤꯅꯣ ꯈꯪꯗꯦ, ꯇꯣꯟꯗꯣꯟꯅ ꯃꯍꯥꯛꯄꯨ ꯅꯨꯡꯁꯤ ꯍꯥꯏꯔꯛꯂꯤꯕ ꯑꯗꯨꯗ ꯃꯥꯁꯨ ꯍꯔꯥꯎꯅ ꯌꯥꯔꯛꯂꯝꯃꯤ꯫ ꯑꯗꯨꯒ ꯃꯈꯣꯏ ꯑꯅꯤ ꯅꯨꯡꯁꯤ ꯅꯨꯡꯁꯤꯕ ꯋꯥꯍꯩ ꯀꯌꯥ ꯑꯃ ꯍꯥꯏꯅꯗꯨꯅ ꯃꯈꯣꯏ ꯑꯅꯤꯒꯤ ꯂꯨꯍꯣꯡꯕꯒꯤ ꯃꯇꯝ ꯐꯥꯎꯕ ꯂꯦꯞꯅꯔꯝꯃꯤ꯫ ꯃꯁꯤꯗꯒꯤ ꯁꯅꯥꯔꯩꯅ ꯍꯥꯏꯔꯛꯏ, "ꯑꯗꯣ ꯇꯣꯟꯗꯣꯟ, ꯑꯩꯈꯣꯏ ꯑꯅꯤꯒꯤ ꯂꯨꯍꯣꯡꯕ ꯑꯁꯦ ꯏꯆꯝ ꯆꯝꯅ ꯀꯨꯟꯗꯣ ꯄꯔꯦꯡ ꯑꯃꯃꯝꯇꯪ ꯍꯨꯛꯅꯔꯒ ꯑꯗꯨꯝ ꯂꯣꯏꯁꯤꯜꯂꯁꯤ꯫ ꯑꯗꯨꯁꯨ ꯃꯤ ꯀꯅꯥ ꯑꯃꯠꯇ ꯌꯥꯎꯍꯟꯗꯕꯤꯗ꯫ ꯑꯩꯗꯤ ꯑꯩꯈꯣꯏ ꯑꯅꯤꯅ ꯇꯧꯒꯗꯧꯔꯤꯕꯁꯦ ꯃꯤꯒꯤ ꯃꯃꯥꯡꯗꯗꯤ ꯌꯥꯝꯅ ꯏꯀꯥꯏꯕꯅꯤꯗ꯫ ꯑꯗꯨꯒ ꯃꯤꯅꯁꯨ ꯅꯣꯛꯅꯒꯅꯤ꯫" "ꯌꯥꯏꯌꯦ ꯏꯃꯥ꯫ ꯑꯩꯁꯨ ꯏꯃꯥꯅ ꯍꯥꯏꯕ ꯑꯗꯨꯃꯛ ꯑꯩꯒꯤꯁꯨ ꯑꯄꯥꯝꯕꯅꯤ꯫" ꯑꯁꯨꯝꯅ ꯅꯣꯡꯃ ꯅꯤꯅꯤꯒꯤ ꯃꯇꯨꯡꯗ ꯃꯈꯣꯏ ꯑꯅꯤ ꯀꯅꯥ ꯑꯃꯠꯇ ꯌꯥꯎꯍꯟꯗꯅ ꯏꯆꯝ ꯆꯝꯅ ꯃꯈꯣꯏ ꯑꯅꯤ ꯈꯛꯇꯒꯤ ꯑꯣꯏꯕ ꯆꯥꯛꯂꯦꯟ ꯑꯃ ꯁꯤꯜꯂꯒ ꯀꯨꯟꯗꯣ ꯄꯔꯦꯡ ꯍꯨꯛꯅꯈ꯭ꯔꯦ, ꯍꯥꯏꯕꯗꯤ ꯃꯈꯣꯏ ꯑꯅꯤ ꯂꯨꯍꯣꯡꯈ꯭ꯔꯦ꯫ ꯅꯨꯃꯤꯠ ꯑꯗꯨꯗꯒꯤ ꯍꯧꯅ ꯇꯣꯟꯗꯣꯟꯗꯤ ꯃꯌꯨꯝꯗꯁꯨ ꯍꯜꯂꯛꯈꯤꯗ꯭ꯔꯦ꯫ ꯃꯃꯥ ꯃꯄꯥ ꯑꯅꯤꯅꯁꯨ ꯃꯆꯥꯅꯨꯄꯥ ꯑꯗꯨ ꯍꯅꯨꯕꯤ ꯑꯗꯨꯕꯨ ꯂꯨꯍꯣꯡꯗꯨꯅ ꯂꯩꯃꯤꯟꯅꯈ꯭ꯔꯦ ꯍꯥꯏꯕꯒꯤ ꯄꯥꯎ ꯑꯁꯤ ꯇꯥꯔꯛꯂꯝꯃꯤ꯫ ꯑꯗꯨꯒ ꯃꯈꯣꯏꯁꯨ ꯂꯩꯀꯥꯏ ꯃꯃꯥꯡꯗ ꯏꯀꯥꯏꯕꯗꯒꯤ ꯃꯆꯥꯅꯨꯄꯥ ꯑꯗꯨꯕꯨ ꯍꯜꯂꯛꯇ꯭ꯔꯕꯁꯨ ꯇꯣꯛꯂꯁꯅꯨ ꯍꯥꯏꯅ ꯃꯍꯥꯛꯄꯨ ꯀꯧꯁꯤꯜꯂꯨꯗ꯭ꯔꯦ꯫ ꯑꯁꯨꯝꯅ ꯃꯇꯝ ꯈꯔꯗꯤ ꯁꯅꯥꯔꯩ ꯑꯃꯗꯤ ꯇꯣꯟꯗꯣꯟ ꯌꯥꯝꯅ ꯍꯔꯥꯎꯅ ꯂꯩꯃꯤꯟꯅꯔꯝꯃꯤ꯫ ꯇꯣꯟꯗꯣꯟꯅ ꯁꯅꯥꯔꯩꯕꯨ ꯃꯐꯝ ꯀꯌꯥꯗ ꯀꯣꯏꯕꯁꯨ ꯄꯨꯊꯣꯛꯂꯝꯃꯤ꯫ ꯃꯁꯤꯅꯁꯨ ꯁꯅꯥꯔꯩꯒꯤ ꯅꯥꯏꯇꯣꯝ ꯇꯥꯗꯨꯅ ꯃꯇꯝ ꯀꯨꯏꯅꯗꯒꯤ ꯂꯩꯔꯛꯂꯕ ꯄꯨꯟꯁꯤ ꯑꯗꯨ ꯑꯅꯧꯕ ꯃꯍꯥꯎ ꯑꯃ ꯍꯥꯞꯄꯒꯨꯝꯅ ꯇꯧꯔꯛꯂꯝꯃꯤ꯫ ꯑꯗꯨꯕꯨ ꯃꯇꯝ ꯈꯔꯒꯤ ꯃꯇꯨꯡꯗꯗꯤ ꯇꯣꯟꯗꯣꯟꯒꯤ ꯃꯑꯣꯡ ꯃꯇꯧꯗ ꯑꯍꯣꯡꯕ ꯈꯔ ꯂꯥꯛꯄ ꯎꯔꯝꯃꯤ꯫ ꯍꯧꯖꯤꯛꯇꯤ ꯁꯅꯥꯔꯩ ꯑꯗꯨ ꯊꯕꯛꯇꯒꯤ ꯄꯣꯊꯥꯔꯕꯅꯤ꯫ ꯃꯍꯥꯛꯀꯤ ꯃꯍꯨꯠ ꯁꯤꯟꯗꯨꯅ ꯇꯣꯟꯗꯣꯟꯅ ꯂꯣꯏꯅ ꯊꯕꯛ ꯈꯨꯗꯤꯡꯃꯛ ꯆꯂꯥꯏꯗꯨꯅ ꯂꯩꯔꯕꯅꯤ꯫ ꯑꯗꯨꯒ ꯅꯥꯀꯜ ꯑꯃꯔꯣꯝꯗꯅ ꯇꯣꯟꯗꯣꯟꯗꯤ ꯊꯕꯛ ꯆꯠꯂꯤꯕꯅꯤꯗꯣ ꯍꯥꯏꯅ ꯅꯨꯡꯇꯤꯒꯤ ꯆꯠꯈ꯭ꯔꯒ, ꯃꯍꯥꯛꯇꯤ ꯀꯔꯕꯥꯔ ꯃꯐꯝ ꯑꯃꯗꯤ ꯑꯇꯩ ꯑꯇꯣꯞꯄ ꯄꯣꯠꯐꯝꯁꯤꯡ ꯑꯗꯨ ꯌꯦꯡꯁꯤꯟꯕꯒꯤ ꯃꯍꯨꯠꯇ, ꯃꯥꯗꯤ ꯑꯇꯣꯞꯄ ꯅꯨꯄꯤ ꯑꯃꯒ ꯅꯨꯡꯁꯤꯅꯗꯨꯅ ꯅꯨꯡꯇꯤꯒꯤ ꯎꯅꯕ ꯆꯠꯇꯨꯅ ꯀꯣꯏꯊꯣꯛꯇꯨꯅ ꯂꯩꯔꯝꯃꯤ꯫ ꯑꯁꯣꯝꯗꯅ ꯃꯈꯣꯏꯕꯨ ꯌꯦꯡꯁꯤꯟꯕꯤꯅꯕ ꯇꯣꯟꯗꯣꯟ ꯂꯥꯛꯇ꯭ꯔꯕꯗ ꯀꯔꯕꯥꯔ ꯑꯗꯨ ꯃꯄꯨꯡ ꯐꯥꯅ ꯆꯂꯥꯏꯕ ꯉꯝꯂꯛꯂꯝꯗꯦ꯫ ꯑꯗꯨꯅ ꯁꯅꯥꯔꯩꯒꯤ ꯀꯔꯕꯥꯔ ꯑꯗꯨꯕꯨ ꯌꯦꯡꯁꯤꯟꯕꯤꯅꯅꯕ ꯊꯝꯂꯤꯕ ꯅꯨꯄꯥ ꯑꯗꯨ ꯂꯥꯛꯇꯨꯅ ꯁꯅꯥꯔꯩꯗ ꯍꯥꯏꯔꯛꯏ, "ꯏꯃꯥ, ꯍꯟꯗꯛ ꯇꯣꯟꯗꯣꯟꯅ ꯊꯕꯛ ꯂꯥꯛꯇ꯭ꯔꯤꯕꯁꯦ ꯐꯅꯗꯤ ꯇꯣꯏꯔꯦ꯫ ꯑꯗꯨꯅ ꯃꯥꯅ ꯐꯅ ꯌꯦꯡꯁꯤꯟꯕꯤꯗꯕꯗꯒꯤ ꯀꯔꯕꯥꯔ ꯑꯁꯤꯁꯨ ꯅꯣꯡꯃ ꯅꯣꯡꯃꯒꯤ ꯃꯔꯥꯏ ꯆꯥꯏꯊꯕ ꯍꯦꯟꯖꯤꯜꯂꯛꯂꯦ꯫ ꯃꯁꯤꯕꯨ ꯏꯃꯥꯅ ꯑꯃꯨꯛꯇ ꯇꯣꯟꯗꯣꯟꯕꯗ ꯍꯥꯏꯕꯤꯗꯨꯅ ꯃꯥꯕꯨ ꯋꯥꯈꯜ ꯑꯃꯨꯛꯇ ꯇꯥꯍꯟꯕꯤꯔꯕꯗꯤ ꯐꯒꯅꯤ ꯈꯜꯂꯤ, ꯏꯃꯥ꯫" "ꯍꯥ? ꯀꯔꯤꯅꯣꯅꯦ ꯍꯥꯏꯔꯤꯁꯤꯕꯣ? ꯃꯥꯗꯤ ꯅꯨꯡꯇꯤꯒꯤ ꯊꯕꯛ ꯆꯠꯂꯤꯕꯅꯤꯗꯣ ꯍꯥꯏꯅ ꯑꯗꯨꯝ ꯆꯠꯂꯤꯅ꯫ ꯑꯗꯨꯒ ꯃꯥꯗꯤ ꯊꯕꯛ ꯃꯐꯝꯗ ꯆꯠꯇꯗꯨꯅ ꯀꯗꯥꯏꯗ ꯆꯠꯂꯤꯕꯖꯥꯠꯅꯣꯅꯦ?" "ꯏꯃꯥ, ꯅꯆꯥ ꯋꯥꯐꯝ ꯑꯃꯇꯪꯗꯤ ꯍꯥꯏꯖꯒꯦ꯫ ꯑꯩꯅ ꯍꯥꯏꯒꯗꯧꯔꯤꯕꯁꯦ ꯍꯤꯒꯥꯏ ꯋꯥ ꯇꯧꯕꯗꯤ ꯅꯠꯆꯗꯦ, ꯏꯃꯥ꯫ ꯑꯩꯒꯤ ꯏꯃꯤꯠꯃꯛꯅ ꯎꯖꯍꯧꯕ ꯊꯧꯗꯣꯛꯅꯤ꯫ ꯇꯣꯟꯗꯣꯟꯁꯦ ꯅꯨꯡꯇꯤꯒꯤ ꯃꯁꯛ ꯃꯇꯧ ꯐꯖꯕꯤ ꯂꯩꯁꯥꯕꯤ ꯑꯃꯒ ꯇꯣꯏꯅ ꯇꯣꯏꯅ ꯎꯅꯩ꯫ ꯑꯗꯨꯒ ꯃꯉꯣꯟꯗ ꯑꯇꯥꯡꯕ ꯄꯣꯠꯆꯩ ꯀꯌꯥ ꯑꯃꯁꯨ ꯂꯩꯗꯨꯅ ꯈꯨꯗꯣꯜ ꯇꯝꯃꯤ꯫ ꯃꯁꯤꯅ ꯏꯃꯥꯒꯤ ꯍꯥꯟꯅ ꯂꯩꯖꯔꯝꯕ ꯁꯦꯜ ꯃꯌꯥꯝ ꯑꯗꯨꯁꯨ ꯃꯌꯦꯡ ꯐꯖꯅ ꯇꯥꯔꯕꯅꯤ꯫ ꯑꯩꯅ ꯋꯥꯐꯝ ꯑꯁꯦ ꯏꯃꯥꯗ ꯍꯥꯟꯅꯗꯒꯤ ꯍꯥꯏꯒꯦ ꯇꯧꯕꯅꯤ, ꯑꯗꯨꯕꯨ ꯑꯩꯅ ꯍꯥꯏꯔꯨꯔꯒ ꯑꯋꯥꯠ ꯑꯄꯥ ꯁꯥꯕ ꯇꯥꯔꯗ꯭ꯔꯥ ꯍꯥꯏꯅ ꯍꯥꯏꯖꯗꯕꯅꯤ꯫" "ꯍꯥ? ꯀꯔꯤꯅꯣꯅꯦ ꯅꯪꯅ ꯍꯥꯏꯔꯤꯁꯤꯕꯣ? ꯅꯠꯇꯦ, ꯃꯗꯨꯕꯨ ꯆꯨꯝꯂꯕ꯭ꯔꯥꯃꯤ ꯅꯪꯕꯣ?" "ꯑꯆꯨꯝꯕꯅꯦ ꯏꯃꯥ, ꯅꯆꯥꯕꯨ ꯊꯥꯖꯕꯤꯌꯨ꯫" ꯋꯥꯐꯝ ꯑꯁꯦ ꯍꯥꯏꯔꯝꯂꯒ ꯅꯨꯄꯥ ꯑꯗꯨ ꯆꯠꯈ꯭ꯔꯦ꯫ ꯑꯗꯨꯒ ꯁꯅꯥꯔꯩꯅꯁꯨ ꯅꯨꯃꯤꯠ ꯑꯗꯨꯗꯒꯤ ꯇꯣꯟꯗꯣꯟꯒꯤ ꯈꯣꯡꯊꯥꯡ ꯈꯨꯗꯤꯡ ꯌꯦꯡꯁꯤꯟꯗꯨꯅ ꯋꯥꯐꯝ ꯑꯗꯨꯒꯤ ꯂꯪꯂꯥ ꯂꯪꯖꯤꯟ ꯊꯤꯟꯗꯣꯛꯂꯕ ꯃꯇꯝꯗꯗꯤ ꯋꯥꯐꯝ ꯑꯗꯨ ꯑꯆꯨꯝꯕ ꯋꯥꯐꯝ ꯑꯃ ꯑꯣꯏꯔꯒ ꯂꯩꯔꯝꯂꯦ꯫ ꯃꯁꯤꯗꯒꯤ ꯁꯅꯥꯔꯩꯅ ꯌꯥꯝꯅ ꯁꯥꯎꯅ ꯃꯍꯥꯛꯀꯤ ꯂꯩꯖꯕ ꯂꯟ ꯊꯨꯝ ꯃꯌꯥꯝ ꯑꯗꯨꯕꯨ ꯀꯅꯥꯁꯨ ꯂꯩꯖꯗ꯭ꯔꯕ ꯂꯥꯏꯔꯕ ꯀꯌꯥꯗ ꯌꯦꯟꯊꯣꯛꯄ ꯍꯧꯔꯛꯂꯝꯃꯤ꯫ ꯊꯕꯛ ꯑꯁꯤ ꯇꯣꯟꯗꯣꯟꯗꯤ ꯀꯔꯤꯁꯨ ꯈꯪꯖꯕ ꯅꯠꯇꯦ꯫ ꯑꯗꯨꯒ ꯃꯍꯥꯛꯅ ꯈꯪꯗꯅꯕ ꯍꯥꯏꯅꯁꯨ ꯁꯅꯥꯔꯩꯅ ꯌꯥꯝꯅ ꯍꯩꯅ ꯁꯤꯡꯅ ꯇꯧꯔꯤꯕꯅꯤ꯫ ꯍꯧꯖꯤꯛꯇꯤ ꯁꯅꯥꯔꯩꯒꯤ ꯋꯥꯈꯜꯗꯁꯨ ꯇꯣꯟꯗꯣꯟꯕꯨ ꯆꯞ ꯆꯥꯕ ꯄꯔꯥ ꯑꯃ ꯇꯝꯕꯤꯔꯒꯦ ꯍꯥꯏꯅ ꯈꯟꯈ꯭ꯔꯕꯅꯤ꯫ ꯑꯗꯨꯒ ꯁꯅꯥꯔꯩ ꯑꯁꯤ ꯃꯁꯥꯒꯤ ꯑꯅꯥꯕ ꯑꯃꯁꯨ ꯂꯩꯕ ꯑꯣꯏꯕꯅ ꯃꯍꯥꯛꯀꯤ ꯃꯐꯝꯗ ꯁꯤꯒꯗꯕꯒꯤ ꯃꯇꯝꯁꯨ ꯌꯥꯝꯅ ꯀꯨꯏꯁꯤꯜꯂꯛꯇ꯭ꯔꯦ ꯍꯥꯏꯕ ꯈꯪꯖꯔꯗꯨꯅ ꯃꯍꯥꯛꯅ ꯉꯝꯖꯕꯤ ꯊꯥꯗꯨꯅ ꯀꯣꯏꯆꯦꯟ ꯆꯦꯟꯗꯨꯅ ꯃꯥꯒꯤ ꯃꯔꯜ ꯃꯊꯨꯝ ꯄꯨꯝꯕ ꯂꯥꯏꯔꯕ ꯃꯤꯌꯥꯝꯗ ꯌꯦꯟꯊꯣꯛꯄ ꯂꯣꯏꯔꯝꯃꯤ꯫ ꯑꯗꯨꯒ ꯅꯣꯡꯃꯗꯤ ꯁꯅꯥꯔꯩ ꯑꯗꯨ ꯑꯍꯤꯡ ꯇꯨꯝꯊꯈꯤꯕꯗꯒꯤ ꯍꯧꯒꯠꯂꯛꯈꯤꯗ꯭ꯔꯦ, ꯍꯥꯏꯕꯗꯤ ꯃꯍꯥꯛ ꯑꯗꯨ ꯁꯤꯔꯒ ꯂꯩꯔꯝꯂꯦ꯫ ꯃꯍꯥꯛꯅ ꯁꯤꯈꯤꯕ ꯑꯗꯨꯗ ꯇꯣꯟꯗꯣꯟꯗꯤ ꯌꯥꯝꯅ ꯍꯔꯥꯎꯖꯔꯝꯃꯤ꯫ ꯑꯗꯨꯕꯨ ꯃꯍꯥꯛ ꯃꯥꯏꯊꯣꯡꯗ ꯑꯋꯥꯕꯒꯤ ꯁꯛꯂꯣꯟ ꯑꯃ ꯄꯨꯗꯨꯅ ꯁꯥꯖꯤꯟꯅꯕ ꯄꯤꯒꯤ ꯏꯔꯤꯛ ꯃꯌꯥꯝ ꯑꯃ ꯃꯍꯥꯛꯀꯤ ꯃꯤꯠꯂꯨꯗꯒꯤ ꯆꯦꯟꯊꯗꯨꯅ ꯁꯅꯥꯔꯩꯕꯨ ꯀꯧ ꯀꯧꯗꯨꯅ ꯀꯞꯆꯔꯝꯃꯤ꯫ ꯃꯍꯥꯛꯀꯤ ꯇꯧꯁꯤꯟꯅꯕ ꯃꯇꯧ ꯑꯗꯨ ꯁꯅꯥꯔꯩꯒꯤ ꯊꯕꯛ ꯁꯨꯕ ꯌꯥꯎꯔꯝꯕ ꯃꯤꯑꯣꯏꯁꯤꯡ ꯑꯗꯨꯅꯗꯤ ꯂꯣꯏꯅ ꯈꯪꯕꯅ ꯇꯣꯟꯗꯣꯟꯒꯤ ꯃꯇꯧ ꯑꯗꯨ ꯌꯥꯝꯅ ꯌꯦꯡꯅꯤꯡꯂꯝꯗꯦ꯫ ꯃꯁꯤꯗꯒꯤ ꯁꯅꯥꯔꯩꯒꯤ ꯇꯧꯐꯝ ꯊꯣꯛꯄ ꯃꯊꯧ ꯄꯨꯝꯕ ꯂꯣꯏꯔꯕꯒꯤ ꯃꯇꯨꯡꯗ ꯇꯣꯟꯗꯣꯟꯗꯨ ꯍꯧꯖꯤꯛꯇꯤ ꯅꯤꯡꯊꯧ ꯑꯃꯒꯨꯝꯅ ꯇꯧꯕ ꯍꯧꯔꯛꯂꯝꯃꯤ꯫ ꯃꯍꯥꯛꯅ ꯃꯥꯒꯤ ꯑꯀꯣꯏꯕꯗ ꯂꯩꯔꯤꯕ ꯃꯤꯌꯥꯝ ꯑꯗꯨꯕꯨ ꯀꯔꯤꯁꯨ ꯂꯩꯇꯅ ꯃꯤꯅꯥꯏ ꯑꯃꯒꯨꯝꯅ ꯉꯥꯡꯕ ꯆꯩꯕ ꯀꯌꯥ ꯑꯃ ꯇꯧꯔꯛꯂꯝꯃꯤ꯫ ꯃꯇꯧ ꯑꯗꯨꯗ ꯃꯤꯌꯥꯝ ꯑꯗꯨꯅꯗꯤ ꯃꯥꯕꯨ ꯌꯥꯝꯅ ꯅꯣꯛꯅꯕꯤꯔꯝꯃꯤ꯫ ꯅꯣꯡꯃꯗꯤ ꯁꯅꯥꯔꯩꯒꯤ ꯊꯕꯛ ꯁꯨꯔꯝꯕ ꯅꯨꯄꯥ ꯑꯃ ꯂꯥꯛꯇꯨꯅ ꯇꯣꯟꯗꯣꯟꯗ ꯑꯁꯨꯝꯅ ꯍꯥꯏꯔꯛꯏ, "ꯇꯣꯟꯗꯣꯟ, ꯅꯪꯅ ꯑꯗꯨꯛ ꯌꯥꯝꯅ ꯄꯣꯡꯅ ꯆꯥꯎꯅ ꯇꯧꯖ ꯁꯥꯏꯗꯨꯕꯨ ꯀꯩꯒꯤꯅꯣꯅꯦ? ꯅꯠꯇꯦ, ꯅꯪꯕꯨ ꯀꯔꯤ ꯑꯣꯏꯔꯤꯒꯦ? ꯃꯤꯅꯥꯏ ꯑꯃꯒ ꯅꯪꯒꯕꯨ ꯅꯠꯇꯦ, ꯀꯔꯤ ꯈꯦꯠꯅꯕꯕꯨ ꯂꯩꯔꯤꯒꯦ? ꯆꯨꯇꯠꯅꯕ ꯑꯃꯒ ꯅꯪꯒꯕꯨ ꯀꯌꯥꯝ ꯈꯦꯠꯅꯔꯕꯒꯦ? ꯑꯣꯏ, ꯀꯩꯅꯣ ꯅꯪ ꯉꯥꯡꯉꯤꯗꯣ? ꯅꯪꯗꯤ ꯑꯩꯒꯤ ꯏꯈꯥꯗ ꯊꯕꯛ ꯁꯨꯔꯤꯕ ꯃꯤꯑꯣꯏ ꯑꯃꯅꯤ꯫ ꯅꯪꯅ ꯀꯔꯤ ꯅꯇꯤꯛ ꯂꯩꯗꯨꯅ ꯑꯗꯨꯝꯅ ꯑꯩꯉꯣꯟꯗ ꯉꯥꯡꯂꯤꯕꯅꯣ, ꯍꯥ? ꯑꯩꯗꯤ ꯌꯥꯝꯅ ꯅꯣꯛꯅꯤꯡꯂꯤ꯫ ꯅꯪꯃꯨꯛ ꯄꯪꯕ ꯃꯤꯁꯤꯕꯨ ꯂꯩꯔꯝꯈꯤꯒꯗ꯭ꯔꯣ? ꯁꯦ ꯁꯦ, ꯏꯃꯥ ꯁꯅꯥꯔꯩꯅ ꯍꯌꯦꯡ ꯃꯍꯥꯛꯅ ꯂꯩꯈꯤꯗ꯭ꯔꯕ ꯃꯇꯨꯡꯗ ꯅꯪꯉꯣꯟꯗ ꯄꯤꯌꯨ ꯍꯥꯏꯅ ꯑꯩꯉꯣꯟꯗ ꯁꯤꯟꯅꯔꯝꯕꯅꯤ꯫ ꯑꯗꯨꯒ ꯆꯦ ꯑꯁꯤꯗ ꯏꯔꯤꯕ ꯋꯥꯔꯣꯜ ꯑꯗꯣ ꯅꯪꯅ ꯃꯨꯟꯅ ꯄꯥꯔꯕꯒꯤ ꯃꯇꯨꯡꯗ ꯅꯪ ꯑꯁꯤ ꯀꯅꯥꯅꯣ ꯍꯥꯏꯕꯗꯣ ꯅꯁꯥꯅ ꯁꯣꯏꯗꯅ ꯈꯪꯖꯔꯛꯀꯅꯤ꯫" ꯑꯁꯤ ꯍꯥꯏꯔꯝꯂꯒ ꯅꯨꯄꯥ ꯑꯗꯨ ꯇꯣꯟꯗꯣꯟꯗ ꯑꯏꯕ ꯆꯦ ꯑꯃ, ꯁꯣꯖꯩ ꯑꯃꯒ ꯄꯤꯔꯝꯂꯒ ꯆꯠꯈ꯭ꯔꯦ꯫ ꯃꯁꯤꯗꯒꯤ ꯇꯣꯟꯗꯣꯟꯗꯨ ꯌꯥꯝꯅ ꯈꯪꯅꯤꯡꯕ ꯑꯃꯒ ꯂꯣꯏꯅꯅ ꯆꯦ ꯑꯗꯨꯗ ꯏꯔꯤꯕꯁꯤꯡ ꯑꯗꯨ ꯍꯥꯡꯇꯣꯛꯇꯨꯅ ꯄꯥꯔꯝꯃꯤ꯫ ꯃꯇꯝ ꯑꯗꯨꯗ ꯁꯅꯥꯔꯩꯅ ꯃꯍꯥꯛꯀꯤ ꯃꯔꯜ ꯃꯊꯨꯝ ꯄꯨꯝꯕ ꯂꯥꯏꯔꯕꯁꯤꯡꯗ ꯗꯥꯟ ꯇꯧꯊꯣꯛꯈ꯭ꯔꯦ ꯍꯥꯏꯕꯁꯤ ꯈꯪꯂꯝꯃꯤ꯫ ꯃꯗꯨ ꯇꯥꯕꯗ ꯇꯣꯟꯗꯣꯟꯗꯤ ꯌꯥꯝꯅ ꯁꯥꯎꯅꯤꯡꯂꯝꯃꯤ꯫ ꯑꯗꯨꯒ ꯁꯅꯥꯔꯩꯅ ꯃꯍꯥꯛꯀꯤ ꯎꯄꯨꯗ ꯁꯣꯖꯩ ꯑꯁꯤꯅ ꯊꯤꯟꯖꯤꯟꯗꯨꯅ ꯍꯥꯡꯇꯣꯛꯎ, ꯑꯗꯨꯒ ꯃꯍꯥꯛꯀꯤꯗꯃꯛ ꯀꯔꯤꯒꯨꯝꯕ ꯄꯣꯠꯁꯛ ꯑꯃꯈꯛ ꯊꯝꯂꯝꯕꯅꯤ ꯍꯥꯏꯅꯁꯨ ꯏꯔꯝꯃꯤ꯫ ꯃꯗꯨ ꯇꯥꯕꯗ ꯇꯣꯟꯗꯣꯟ ꯃꯍꯥꯛꯀꯤ ꯑꯁꯥꯎꯕ ꯑꯗꯨ ꯐꯥꯊꯈ꯭ꯔꯦ꯫ ꯃꯍꯥꯛꯀꯤ ꯋꯥꯈꯜꯗꯅ ꯁꯅꯥꯔꯩꯅ ꯊꯝꯂꯤꯕ ꯑꯗꯨ ꯀꯔꯤꯒꯨꯝꯕ ꯑꯇꯥꯡꯕ ꯄꯣꯠꯁꯛ ꯑꯃꯅꯤ ꯍꯥꯏꯅ ꯈꯟꯖꯔꯝꯃꯤ꯫ ꯑꯗꯨꯕꯨ ꯃꯍꯥꯛ ꯌꯥꯝ ꯊꯨꯅ ꯎꯄꯨ ꯑꯗꯨ ꯍꯥꯡꯗꯣꯛꯇꯨꯅ ꯌꯦꯡꯂꯝꯃꯤ꯫ ꯃꯐꯝ ꯑꯗꯨꯗꯗꯤ ꯃꯤꯅ ꯆꯥꯛ ꯆꯥꯅꯈꯤꯕꯒꯤ ꯂꯨꯀꯥꯛ ꯇꯩꯔꯕ ꯄꯨꯈꯝ ꯑꯃꯒ ꯇꯦꯡꯀꯣꯠ ꯑꯃꯒꯈꯛ ꯌꯥꯎꯗꯨꯅ ꯂꯩꯔꯝꯂꯦ꯫ ꯃꯗꯨ ꯎꯕꯗ ꯇꯣꯟꯗꯣꯟ ꯌꯥꯝꯅ ꯁꯥꯎꯅꯤꯡꯂꯝꯃꯤ꯫ ꯑꯗꯨꯒ ꯎꯄꯨ ꯃꯅꯨꯡ ꯑꯗꯨꯗꯨꯗꯁꯨ ꯆꯦꯃꯥꯏ ꯑꯃꯗ ꯀꯔꯤꯒꯨꯝꯕ ꯋꯥꯍꯩ ꯈꯔ ꯏꯗꯨꯅ ꯂꯩꯔꯝꯕꯗꯒꯤ ꯃꯍꯥꯛꯅ ꯆꯦꯃꯥꯏ ꯑꯗꯨ ꯍꯥꯡꯗꯣꯛꯇꯨꯅ ꯄꯥꯔꯝꯃꯤ꯫ ꯃꯇꯝ ꯑꯁꯤꯗꯗꯤ ꯁꯅꯥꯔꯩꯅ ꯑꯁꯨꯝꯅ ꯏꯔꯝꯃꯤ, "ꯇꯣꯟꯗꯣꯟ, ꯅꯪꯕꯨ ꯑꯩꯅ ꯑꯁꯤꯒꯨꯝꯅ ꯂꯨꯈꯥꯛ ꯑꯃ ꯑꯣꯏꯗꯨꯅ ꯂꯩꯔꯝꯕꯗꯒꯤ ꯁꯅꯥꯒꯤ ꯐꯝꯄꯥꯛ ꯊꯛꯇ ꯑꯩꯅ ꯇꯣꯡꯍꯟꯕꯤꯔꯛꯈꯤꯕꯅꯤ꯫ ꯑꯗꯨꯒ ꯅꯪꯗꯤ ꯑꯩꯒꯤ ꯊꯥꯖꯕ ꯌꯥꯝꯅ ꯃꯥꯡꯍꯜꯂꯤ꯫ ꯑꯩꯅ ꯍꯤꯡꯗꯅ ꯀꯌꯥꯝꯕꯨ ꯀꯨꯏꯅ ꯍꯤꯡꯗꯨꯅꯤ? ꯅꯪꯅ ꯇꯧꯅꯤꯡꯂꯤꯕ ꯑꯄꯥꯝꯕ ꯄꯨꯝꯕ ꯍꯌꯦꯡ ꯑꯩꯅ ꯂꯩꯈꯤꯗ꯭ꯔꯕ ꯃꯇꯨꯡꯗ ꯇꯧꯕ ꯌꯥꯏꯅ꯫ ꯃꯇꯝ ꯑꯗꯨꯗꯗꯤ ꯅꯪꯕꯨ ꯀꯅꯥꯅꯁꯨ ꯊꯤꯡꯂꯣꯏ꯫ ꯑꯗꯨꯕꯨ ꯅꯪꯗꯤ ꯑꯩꯕꯨ ꯅꯝꯊꯥꯛ ꯇꯧꯗꯨꯅ ꯅꯨꯡꯁꯤꯕ ꯁꯥꯔꯒ ꯑꯩꯒꯤ ꯏꯔꯜ ꯏꯊꯨꯝꯕꯨ ꯃꯤꯍꯧꯕ ꯃꯤꯑꯣꯏ ꯑꯃ ꯑꯣꯏꯕꯅ ꯑꯩꯅꯁꯨ ꯅꯪꯕꯨ ꯂꯩꯈꯥ ꯇꯥꯍꯜꯂꯝꯂꯒꯦ ꯍꯥꯏꯅ ꯈꯟꯗꯨꯅ ꯑꯩꯅ ꯊꯕꯛꯁꯤꯡ ꯑꯁꯦ ꯇꯧꯔꯤꯕꯅꯤ꯫ ꯑꯗꯨꯛ ꯀꯔꯥꯝ ꯆꯥꯎꯕ, ꯑꯗꯨꯛ ꯂꯨꯖꯗꯕ ꯅꯪꯗꯤ ꯇꯨ, ꯑꯩꯅ ꯊꯝꯂꯤꯕ ꯂꯨꯈꯥꯛ ꯇꯩꯕ ꯀꯣꯜ ꯂꯤꯛ ꯑꯁꯦ ꯆꯥꯝꯗꯨꯅ ꯃꯤꯒꯤ ꯆꯥꯛ ꯌꯣꯟꯕ ꯑꯗꯨ ꯌꯥꯎꯔꯒ ꯑꯗꯨꯃꯛ ꯍꯤꯡꯖꯍꯧꯔꯣ꯫ ꯑꯩꯅ ꯑꯩꯒꯤ ꯏꯔꯜ ꯏꯊꯨꯝ ꯃꯌꯥꯝ ꯑꯁꯦ ꯅꯪꯉꯣꯟꯗ ꯄꯤꯕꯤꯗꯨꯅ ꯅꯪꯕꯨ ꯅꯨꯡꯉꯥꯏꯅ ꯍꯤꯡꯍꯟꯕꯤꯒꯦ ꯈꯜꯂꯝꯕꯅꯤ꯫ ꯑꯗꯨꯕꯨ ꯅꯪꯗꯤ ꯂꯟ ꯊꯨꯝ ꯃꯌꯥꯝ ꯑꯗꯨꯒꯤ ꯃꯄꯨ ꯑꯣꯏꯕꯗ ꯃꯇꯤꯛ ꯆꯥꯗꯦ꯫ ꯑꯗꯨꯅ ꯅꯪꯗꯤ ꯂꯟ ꯊꯨꯝꯒꯤ ꯃꯍꯨꯠꯇ ꯑꯩꯅ ꯊꯝꯂꯤꯕ ꯂꯨꯈꯥꯛ ꯐꯠꯇꯕ ꯑꯃꯣꯠ ꯑꯀꯥꯏ ꯑꯁꯤ ꯑꯣꯏꯅ ꯅꯪꯒꯤ ꯈꯨꯗꯣꯜ ꯑꯣꯏꯅ ꯇꯝꯂꯕꯅꯤ꯫" ꯑꯁꯨꯝꯅ ꯏꯔꯝꯈꯤ꯫ ꯃꯁꯤꯗꯒꯤ ꯇꯣꯟꯗꯣꯟꯗꯨ ꯍꯧꯖꯤꯛꯇꯤ ꯋꯥꯈꯜ ꯇꯥꯔꯛꯂꯝꯃꯤ꯫ ꯃꯍꯥꯛ ꯑꯁꯥ ꯄꯨꯝꯕ ꯑꯗꯨ ꯀꯥꯏꯔꯗꯨꯅ ꯃꯍꯥꯛ ꯂꯩꯃꯥꯏꯗ ꯐꯝꯊꯗꯨꯅ ꯌꯥꯝꯅ ꯃꯊꯥ ꯁꯥꯅ ꯐꯝꯂꯝꯃꯤ꯫ ꯑꯗꯨꯒ ꯃꯍꯥꯛꯄꯨ ꯃꯃꯥ ꯃꯄꯥꯅꯁꯨ ꯏꯃꯨꯡ ꯑꯗꯨꯗ ꯑꯃꯨꯛ ꯍꯟꯅꯁꯨ ꯆꯪꯍꯟꯕꯤꯔꯛꯇꯕꯅ ꯃꯔꯝ ꯑꯣꯏꯔꯒ ꯃꯍꯥꯛ ꯃꯤꯌꯥꯝꯒꯤ ꯃꯤꯅꯥꯏ ꯑꯣꯏꯗꯨꯅ ꯑꯐꯪ ꯑꯐꯪꯕ ꯊꯕꯛ ꯁꯨꯔꯒ ꯌꯥꯝꯅ ꯋꯥꯅ ꯍꯤꯡꯈꯤꯔꯝꯃꯤ꯫